ꯅꯨꯡꯉꯥꯏꯕꯒꯤ ꯃꯄꯥꯎ, ꯋꯥꯕꯒꯤ ꯃꯄꯥꯎ ꯄꯨꯝꯕ ꯏꯁꯣꯔ ꯍꯥꯏꯕ ꯏꯁꯣꯔꯁꯤꯗ ꯑꯩꯈꯣꯏ ꯃꯤꯑꯣꯏꯕꯅ ꯇꯝꯗꯨꯅ ꯍꯥꯏꯖꯔꯤꯕꯅꯤ꯫ ꯏꯁꯣꯔ ꯂꯩꯇꯦ ꯍꯥꯏꯒꯅꯤ ꯀꯅꯥꯒꯨꯝꯕ ꯈꯔꯅ, ꯑꯗꯨꯕꯨ ꯏꯁꯣꯔ ꯃꯥꯁꯨ ꯂꯩꯇꯦ ꯍꯥꯏꯕꯗꯤ ꯌꯥꯔꯣꯏ꯫ ꯃꯤꯑꯣꯏꯕ ꯑꯩꯈꯣꯏꯕꯨ ꯃꯈꯣꯏꯒꯤ ꯊꯧꯖꯥꯜꯅ ꯑꯐꯕ ꯂꯝꯕꯤꯗ ꯆꯠꯂꯤꯕꯅꯤ꯫ ꯂꯩꯍꯥꯎꯒꯤ ꯃꯁꯥꯗ ꯀꯥꯏꯗꯣꯡꯂꯤꯕꯤ ꯃꯁꯦꯛ ꯃꯉꯥꯜ ꯆꯥꯎꯕꯤ ꯏꯃꯥ ꯄꯥꯟꯊꯣꯏꯕꯤꯁꯨ ꯉꯁꯤꯗꯤ ꯃꯆꯥ ꯃꯅꯥꯏ ꯑꯣꯏꯔꯤꯕꯤ ꯂꯩꯍꯥꯎꯒꯤ ꯇꯦꯡꯕꯥꯡꯂꯒꯦ ꯍꯥꯏꯗꯨꯅ ꯈꯟꯈ꯭ꯔꯦ꯫ ꯑꯗꯨꯅ ꯃꯍꯥꯛꯀꯤ ꯄꯥꯟꯊꯣꯏꯕꯤ ꯏꯃꯥꯒꯤ ꯁꯛꯂꯣꯡ ꯊꯥꯗꯣꯛꯂꯝ ꯎꯃꯪ ꯋꯥꯃꯪ ꯂꯝꯂꯛꯇ ꯆꯠꯊꯗꯨꯅ ꯂꯩꯕ ꯌꯥꯝꯅ ꯈꯣꯟꯖꯦꯜ ꯌꯥꯛꯄꯤ, ꯇꯥꯅꯤꯡꯗꯕꯤ ꯇꯨꯕꯤꯁꯦꯡ ꯌꯥꯛꯆꯦꯛꯄꯤꯒꯤ ꯂꯥꯡꯑꯣꯜ ꯂꯥꯡꯗꯥꯏ ꯂꯧꯈ꯭ꯔꯦ꯫ ꯁꯌꯣꯜ ꯂꯧꯔꯕ ꯁꯦꯛꯂꯥ ꯑꯗꯨ ꯈꯝꯕꯤꯒꯤ ꯃꯅꯥꯛꯇ ꯂꯥꯛꯇꯨꯅ ꯃꯅꯥꯛ ꯅꯛꯄ ꯎꯄꯥꯜ ꯑꯃꯗ ꯇꯣꯡꯂꯦ ꯍꯥꯏꯔꯒ ꯈꯝꯕꯤꯅ ꯄꯨꯖꯥ ꯇꯧꯔꯤꯕꯗꯨ ꯌꯦꯡꯂꯤ ꯃꯃꯤꯠ ꯑꯅꯤꯗꯨꯅ꯫ ꯄꯨꯖꯥ ꯂꯣꯏꯁꯤꯜꯂꯛꯄꯒꯤ ꯄꯨꯡꯐꯝ ꯌꯧꯁꯤꯜꯂꯛꯂꯕꯗ ꯃꯈꯣꯏ ꯃꯈꯣꯏꯅ ꯇꯧꯔꯤꯕ ꯄꯨꯖꯥ ꯑꯗꯨꯒꯤ ꯂꯣꯏꯁꯤꯜꯂꯝꯗꯥꯏꯒꯤ ꯂꯥꯏꯔꯣꯜ ꯑꯗꯨ ꯁꯣꯟꯕ ꯍꯧꯅꯔꯛꯂꯝꯃꯤ꯫ ꯑꯁꯨꯝꯅ ꯈꯝꯕꯤꯁꯨ ꯂꯥꯏꯔꯣꯜ ꯁꯣꯜꯂꯤ꯫ ꯃꯥꯒꯤ ꯂꯥꯏꯔꯣꯜ ꯑꯗꯨ ꯂꯣꯏꯁꯤꯜꯂꯝꯗꯥꯏꯗꯅꯤ ꯃꯥꯒꯤ ꯅꯥꯀꯣꯡ ꯁꯤꯡꯖꯥ ꯌꯩꯕ ꯃꯈꯩ ꯌꯥꯝꯅ ꯌꯥꯛꯅ ꯌꯥꯛꯅ ꯈꯣꯡꯕꯒꯤ ꯃꯈꯣꯜꯅ ꯅꯤꯜꯂꯔꯤ꯫ ꯈꯝꯕꯤ ꯃꯈꯣꯜ ꯑꯗꯨ ꯇꯥꯏ꯫ ꯇꯥꯔꯕꯁꯨ ꯃꯍꯥꯛ ꯃꯥꯒꯤ ꯊꯕꯛꯇꯕꯨ ꯀꯥꯏꯗꯅꯕ ꯍꯥꯏꯗꯅ ꯂꯦꯞꯇꯅ ꯑꯗꯨꯃꯛ ꯇꯧꯔꯤ꯫ ꯍꯟꯗꯛꯃꯨꯛꯁꯨ ꯇꯨꯕꯤꯁꯦꯡ ꯌꯥꯛꯆꯦꯛꯄꯤꯒꯤ ꯑꯌꯥꯛꯄ ꯈꯣꯟꯖꯦꯜꯗꯨ ꯂꯦꯞꯄ ꯂꯩꯇꯅ ꯈꯣꯡꯂꯛꯂꯝꯃꯤ꯫ ꯑꯁꯨꯝ ꯎꯆꯦꯛ ꯑꯗꯨꯅ ꯌꯥꯛꯅ ꯌꯥꯛꯅ ꯈꯣꯡꯂꯕꯗ ꯈꯝꯕꯤ ꯁꯣꯜꯂꯝꯕ ꯂꯥꯏꯁꯣꯜ ꯑꯗꯨ ꯂꯦꯞꯇꯨꯅ ꯑꯁꯥꯎꯕ ꯂꯣꯝꯗ ꯑꯣꯟꯊꯔꯛꯏ꯫ ꯍꯧꯖꯤꯛꯁꯨ ꯂꯦꯞꯇ꯭ꯔꯤ ꯎꯆꯦꯛꯅ ꯌꯥꯛꯅ ꯈꯣꯡꯕꯒꯤ ꯃꯈꯣꯜꯗꯨ꯫ ꯈꯝꯕꯤ ꯁꯥꯎꯅ ꯅꯥꯀꯜ ꯑꯗꯨꯋꯥꯏꯗ ꯇꯥꯔꯝꯕ ꯄꯣꯠ ꯑꯃ ꯄꯥꯏꯈꯠꯇꯨꯅ ꯇꯥꯔꯛꯂꯤꯕ ꯈꯣꯟꯖꯦꯜ ꯑꯗꯣꯝꯗ ꯂꯪꯁꯤꯜꯂꯤ꯫ ꯄꯥꯟꯕ ꯄꯥꯟꯗꯕ ꯎꯆꯦꯛ ꯑꯗꯨꯁꯨ ꯐ꯭ꯔꯪ ꯂꯥꯎꯅ ꯇꯣꯡꯂꯤꯕ ꯎꯁꯥꯗꯨꯗꯒꯤ ꯃꯁꯥ ꯈꯞꯇꯨꯅ ꯄꯥꯏꯊꯣꯔꯛꯂꯒ ꯂꯩꯍꯥꯎꯒꯤ ꯃꯅꯥꯛꯇ ꯑꯃꯨꯛ ꯇꯣꯡꯂꯔꯤ꯫ ꯂꯩꯍꯥꯎ ꯃꯉꯣꯟꯗꯗꯤ ꯑꯄꯟꯕ ꯑꯌꯦꯠꯄ ꯀꯔꯤꯁꯨ ꯄꯤꯔꯨꯗꯦ꯫ ꯈꯝꯕꯤ ꯃꯊꯥ ꯁꯥꯅ ꯀꯞꯉꯥꯡ ꯇꯧꯔꯒ, "ꯃꯥꯡꯂꯦꯗꯅ, ꯑꯩꯗꯤ ꯄꯨꯡ ꯃꯥꯡ ꯍꯦꯛ ꯃꯥꯡꯂꯦꯗꯅ꯫ ꯃꯇꯝ ꯀꯨꯏꯅꯗꯒꯤ ꯁꯥꯒꯠꯂꯝꯕ ꯑꯁꯥ ꯄꯨꯝꯕ ꯃꯥꯡꯂꯦ꯫ ꯃꯤꯀꯨꯞ ꯑꯃꯠꯇꯗ ꯂꯣꯏꯔꯦ ꯄꯨꯡꯂꯣꯏ꯫ ꯑꯁꯨꯛ ꯋꯥꯅ ꯍꯣꯠꯅꯔꯒ ꯐꯪꯂꯦꯗꯅ ꯃꯍꯩꯗꯣ꯫ ꯑꯩꯅꯦ, ꯑꯩ ꯍꯥꯏꯔꯤꯕꯁꯤꯅꯤ꯫ ꯁꯥꯎꯅꯤꯡꯃꯟꯈ꯭ꯔꯗꯅ ꯆꯤꯟꯗ ꯁꯣꯜꯂꯤꯕ ꯂꯥꯏꯔꯣꯜ ꯑꯗꯨꯕꯨ ꯑꯩꯅ ꯏꯔꯥꯏ ꯍꯦꯛ ꯂꯥꯏꯅ ꯂꯦꯞꯊꯣꯛꯂꯨꯏꯗ꯫ ꯑꯩꯁꯤ ꯄꯪꯕꯗꯒꯤ ꯄꯪꯂꯕ ꯖꯤꯕ ꯑꯃꯅꯤ꯫" ꯁꯤ ꯍꯥꯏꯗꯨꯅ ꯁꯥꯎꯅ ꯃꯥꯅ ꯄꯨꯖꯥ ꯇꯧꯔꯝꯕꯗ ꯁꯤꯖꯤꯟꯅꯕ ꯄꯣꯠꯆꯩꯗꯨ ꯃꯊꯣꯡ ꯃꯔꯝ ꯈꯪꯗ ꯀꯣꯏꯔꯪ ꯂꯪꯉꯤ, ꯀꯣꯏꯆꯥꯏ ꯆꯈꯥꯏ꯫ ꯃꯀꯣꯛꯇꯒꯤ ꯄꯨꯖꯥꯗꯨꯕꯨ ꯑꯃꯨꯛ ꯇꯧꯔꯕꯗꯤ ꯃꯗꯨꯒꯤ ꯃꯍꯩ ꯐꯪꯂꯣꯏ, ꯑꯔꯦꯝꯕꯗ ꯇꯥꯒꯅꯤ ꯈꯪꯏ ꯈꯝꯕꯤ꯫ ꯑꯗꯨꯅ ꯃꯥꯒꯤ ꯋꯥꯈꯜꯗ ꯂꯩꯍꯥꯎꯕꯨ ꯅꯤꯡꯁꯤꯡꯂꯛꯏ꯫ ꯃꯐꯝꯁꯤꯗ ꯂꯩꯍꯥꯎ ꯂꯥꯛꯂꯝꯒꯅꯤ ꯈꯪꯏ ꯃꯥ꯫ ꯑꯗꯨꯅ ꯈꯝꯕꯤ ꯂꯩꯍꯥꯎꯒꯤ ꯄꯨꯖꯥ ꯂꯣꯏꯗ꯭ꯔꯤꯉꯩ ꯄꯨꯖꯥꯗꯨꯕꯨ ꯊꯨꯒꯥꯏꯒꯦ, ꯑꯌꯦꯠꯄ ꯄꯤꯒꯦ ꯍꯥꯏꯕꯁꯤ ꯆꯞ ꯌꯨꯡꯅ ꯈꯟꯈ꯭ꯔꯦ꯫ ꯃꯥꯅ ꯃꯩ ꯍꯧꯔꯝꯕ ꯖꯒꯥꯗꯨꯗ ꯆꯪꯁꯤꯟ ꯃꯃꯤꯠ ꯆꯦꯟꯅ ꯎꯏꯁꯟꯈ꯭ꯔꯦ꯫ ꯂꯩꯍꯥꯎꯕꯨ ꯀꯔꯥꯏꯗ ꯂꯩꯒꯦ ꯍꯥꯏꯗꯨꯅ ꯌꯦꯡꯂꯤꯕꯅꯤ꯫ ꯑꯗꯨꯕꯨ ꯎꯕꯗꯤ ꯐꯪꯗꯦ꯫ ꯈꯝꯕꯤ ꯑꯃꯨꯛꯀꯁꯨ ꯂꯩꯃꯤꯠ ꯊꯥꯟꯗꯨꯅ ꯌꯦꯡꯂꯤ꯫ ꯑꯗꯨꯕꯨ ꯄꯨꯝꯅꯃꯛ ꯑꯔꯦꯝꯕꯗ ꯇꯥꯏ, ꯎꯒꯦ ꯐꯪꯗꯦ꯫ ꯀꯔꯤꯒꯨꯝꯕ ꯑꯃꯨꯕ ꯐꯤꯖꯪ ꯇꯔꯦꯠꯅ ꯀꯨꯞꯇꯨꯅ ꯊꯝꯕꯒꯨꯝꯅ ꯇꯧꯏ꯫ ꯏꯃꯝ ꯃꯝꯃꯤ꯫ ꯀꯔꯤꯒꯨꯝꯕ ꯑꯃꯠꯇ ꯎꯒꯦ ꯐꯪꯗꯦ꯫ ꯃꯕꯨꯛ ꯐꯠꯇ꯭ꯔꯕ ꯈꯝꯕꯤ ꯑꯁꯨꯝ ꯑꯁꯨꯝ ꯈꯟꯖꯤꯜꯂꯨꯕꯗ ꯂꯩꯍꯥꯎꯕꯨ ꯀꯅꯥꯒꯨꯝꯕ ꯑꯃꯅ ꯃꯇꯦꯡ ꯄꯥꯡꯂꯕ꯭ꯔꯥ ꯍꯥꯏꯕꯁꯤ ꯈꯜꯂꯛꯂꯤ ꯃꯥꯒꯤ ꯋꯥꯈꯜꯗ꯫ ꯈꯝꯕꯤꯁꯨ ꯍꯟꯕ ꯂꯩꯇꯦ꯫ ꯃꯥꯒꯤ ꯂꯥꯏꯃꯨꯁꯤꯡ ꯑꯗꯨꯗꯒꯤ ꯂꯥꯏꯃꯨ ꯑꯃ ꯀꯧꯊꯣꯛꯅꯕ ꯁꯦꯝ ꯁꯥꯔꯛꯏ꯫ ꯃꯥꯒꯤ ꯈꯪꯂꯤꯕ ꯂꯥꯏꯋꯥ ꯑꯗꯨ ꯁꯣꯟꯗꯨꯅ ꯀꯧꯊꯣꯛꯅꯕ ꯇꯧꯔꯤ꯫ ꯃꯆꯤꯟꯗ ꯂꯥꯏꯔꯣꯜ ꯑꯗꯨꯗꯤ ꯁꯣꯜꯂꯛꯂꯝꯃꯤ꯫ ꯍꯥꯗ ꯑꯍꯤꯡꯗ ꯆꯥꯛꯇꯥꯕꯤ, ꯃꯤꯑꯣꯏꯕꯒꯤ ꯊꯋꯥꯏ ꯃꯥꯒ ꯃꯤꯔꯦꯟꯕꯨ ꯁꯨꯝꯍꯠꯄꯤ, ꯊꯋꯥꯏ ꯆꯥꯕꯤ ꯍꯧꯔꯣ, ꯊꯋꯥꯏ ꯆꯥꯕꯤ ꯍꯧꯔꯣ, ꯏꯠꯁꯨ, ꯏꯠꯁꯨ ꯍꯥꯏꯅ ꯁꯣꯟꯈꯤꯕꯒ ꯑꯗꯨꯋꯥꯏꯗꯨꯗ ꯑꯀꯟꯕ ꯅꯨꯡꯁꯤꯠ ꯑꯃ ꯀꯟꯅ ꯁꯤꯠꯆꯤꯜꯂꯛꯏ꯫ ꯎ ꯋꯥꯁꯤꯡꯗꯨ ꯇꯦꯛꯀꯗꯕꯒꯤ ꯃꯑꯣꯡꯗ ꯃꯈꯣꯜ ꯒꯦ ꯒꯦ ꯂꯥꯎꯅ ꯊꯣꯛꯂꯛꯂꯤ꯫ ꯃꯥꯏꯀꯩ ꯈꯪꯗ ꯅꯨꯡꯁꯤꯠ ꯑꯗꯨꯁꯨ ꯁꯤꯠꯂꯤ꯫ ꯈꯪꯍꯧꯗꯅ ꯈꯝꯕꯤꯒꯤ ꯃꯤꯠꯃꯥꯡꯗ ꯑꯀꯟꯕ ꯅꯨꯡꯁꯤꯠꯁꯤꯡ ꯑꯗꯨꯅ ꯍꯨꯔꯨ ꯍꯨꯔꯨ ꯂꯥꯎꯅ ꯑꯁꯤꯜꯂꯛꯏ꯫ ꯑꯗꯨꯝꯅ ꯇꯧꯕꯗꯨꯗ ꯈꯝꯕꯤ ꯃꯃꯤꯠ ꯄꯥꯡꯕ ꯉꯝꯗ ꯈꯞ ꯈꯞ ꯇꯧꯅ ꯎꯏꯁꯤꯜꯂꯤ꯫ ꯀꯟꯅ ꯁꯤꯠꯂꯝꯕ ꯅꯨꯡꯁꯤꯠ ꯑꯗꯨꯁꯨ ꯑꯃꯨꯛ ꯁꯞ ꯂꯦꯞꯈ꯭ꯔꯦ꯫ ꯅꯨꯡꯁꯤꯠꯇꯨ ꯂꯦꯞꯈ꯭ꯔꯕꯗ ꯈꯝꯕꯤ ꯃꯃꯤꯠ ꯁꯠ ꯄꯥꯡꯊꯣꯛꯂꯛꯏ꯫ ꯑꯗꯨꯒꯗꯤ ꯃꯥꯒꯤ ꯃꯤꯠꯃꯥꯡꯗ ꯃꯥꯅ ꯀꯧꯔꯨꯔꯤꯕ ꯊꯋꯥꯏ ꯆꯥꯕꯤ ꯑꯗꯨ ꯆꯞ ꯌꯨꯡꯅ ꯂꯦꯞꯇꯨꯅ ꯂꯩꯔꯝꯂꯤ꯫ ꯑꯗꯨꯛꯀꯤ ꯃꯇꯤꯛ ꯃꯁꯛꯇꯨ ꯀꯤꯅꯤꯡꯉꯥꯏ ꯑꯣꯏ꯫ ꯁꯔꯨ ꯄꯣꯂꯥꯡꯒꯤ ꯃꯀꯣꯛꯇꯃꯛ ꯑꯣꯏ꯫ ꯃꯀꯣꯛꯀꯤ ꯁꯔꯨꯛꯇꯨꯗ ꯄꯥꯜꯂꯤꯕ ꯑꯔꯥꯎꯕ ꯃꯃꯤꯠ ꯑꯅꯤ ꯑꯗꯨ ꯑꯉꯧꯕ ꯉꯧꯗꯣꯡ ꯉꯥꯛꯇꯅꯤ꯫ ꯃꯃꯤꯠ ꯅꯍꯥ ꯑꯅꯤꯗꯨ ꯌꯥꯎꯗꯦ꯫ ꯃꯈ꯭ꯌꯥꯠꯇꯨꯁꯨ ꯏꯁꯥꯡ ꯁꯥꯡꯏ꯫ ꯃꯤ ꯆꯥꯔꯨꯕꯒꯤ ꯃꯇꯧꯒꯨꯝ ꯉꯥꯡꯁꯪ ꯉꯥꯡꯕ ꯏꯈꯦꯡ ꯀꯌꯥꯅ ꯑꯇꯠ ꯑꯈꯝ ꯂꯩꯇꯅ ꯃꯈ꯭ꯌꯥꯠꯇꯨꯗꯒꯤꯁꯨ ꯑꯣꯔꯣ ꯑꯣꯔꯣ ꯁꯤꯟꯊꯔꯤ꯫ ꯑꯀꯤꯕ ꯐꯥꯎꯏ꯫ ꯑꯗꯨꯕꯨ ꯈꯝꯕꯤꯗꯤ ꯀꯗꯥꯏ? ꯃꯗꯨꯒꯤ ꯑꯣꯟꯅ ꯇꯩꯅꯕꯗ ꯈꯥꯛꯅ ꯈꯥꯛꯅ ꯅꯣꯛꯏ꯫ ꯊꯋꯥꯏ ꯆꯥꯕꯤꯁꯨ ꯑꯀꯤꯕ ꯈꯣꯟꯊꯣꯛꯇ, "ꯀꯔꯤ ꯊꯧꯗꯥ ꯂꯩꯔꯕꯒꯦ? ꯑꯩꯕꯨ ꯏꯊꯧ ꯄꯤꯗ꯭ꯔꯕꯗꯤ ꯅꯪꯒꯤ ꯊꯋꯥꯏ ꯍꯛꯆꯥꯡꯒ ꯇꯣꯈꯥꯏ ꯇꯣꯈꯥꯏ ꯇꯥꯒꯅꯤ ꯈꯪꯉꯨ꯫" ꯈꯝꯕꯤ ꯈꯣꯟ ꯀꯟꯅ, "ꯄꯣꯏꯔꯩ ꯆꯤꯡꯗ ꯂꯩꯔꯝꯕ ꯃꯤꯑꯣꯏ ꯈꯨꯗꯤꯡꯃꯛ ꯆꯨꯞꯇꯨꯅꯅꯦ, ꯃꯊ꯭ꯋꯥꯏ ꯃꯃꯤꯗꯨꯕꯨ ꯁꯦꯠꯇꯨꯅ ꯅꯪꯅ ꯊꯋꯥꯏꯗꯨꯕꯨ ꯂꯧꯗꯨꯅ ꯊꯋꯥꯏ ꯆꯥꯕꯤ ꯑꯣꯏꯒꯗꯕꯅꯤ꯫" ꯈꯝꯕꯤꯒꯤ ꯌꯥꯊꯪ ꯇꯥꯎꯊꯔꯛꯄꯗ ꯊꯋꯥꯏ ꯆꯥꯕꯤ ꯉꯥꯡꯗꯨꯅ ꯍꯥꯡꯂꯕ ꯑꯇꯤꯌꯥ ꯃꯊꯛꯇ ꯄꯥꯏꯈꯠꯈꯤ꯫ ꯉꯧꯗꯣꯡ ꯑꯣꯏꯔꯕ ꯃꯃꯤꯠ ꯑꯅꯤꯗꯨꯅ ꯄꯣꯏꯔꯩ ꯆꯤꯡꯒꯤ ꯑꯀꯣꯏꯕꯗꯨꯗ ꯀꯣꯏꯅ ꯌꯦꯡꯂꯤ꯫ ꯁꯨꯝ ꯌꯦꯡꯂꯛꯄꯗ ꯂꯩꯍꯥꯎꯅ ꯄꯨꯖꯥ ꯇꯧꯔꯤꯕꯗꯨ ꯎꯔꯦ꯫ ꯃꯗꯨ ꯍꯦꯛ ꯎꯕꯗ ꯊꯋꯥꯏ ꯆꯥꯕꯤꯁꯨ ꯁꯥꯎꯝ ꯑꯃꯒ ꯂꯣꯏꯅꯅ ꯉꯪꯗꯨꯅ ꯌꯥꯡꯅ ꯄꯥꯏꯁꯤꯜꯂꯛꯏ꯫ ꯇꯨꯕꯤꯁꯦꯡ ꯌꯥꯛꯆꯥꯛꯄꯤ ꯑꯣꯟꯈ꯭ꯔꯕ ꯄꯥꯟꯊꯣꯏꯕꯤ ꯏꯃꯥꯁꯨ ꯁꯥꯎꯝ ꯈꯪꯂꯗꯨꯅ ꯎꯆꯦꯛꯀꯤ ꯂꯥꯡꯑꯣꯜ ꯊꯥꯗꯣꯛꯂꯝ ꯃꯁꯥꯒꯤ ꯑꯁꯦꯡꯕ ꯁꯛꯐꯝ ꯑꯣꯟꯗꯨꯅ ꯈꯣꯡꯂꯩ ꯊꯨꯅ ꯃꯍꯥꯛꯀꯤ ꯃꯄꯥꯡꯒꯜ ꯁꯛꯇꯤꯅ ꯑꯉꯧꯕ ꯀꯨꯌꯣꯝ ꯑꯃ ꯁꯦꯝꯗꯨꯅ ꯄꯨꯖꯥ ꯇꯧꯔꯤꯕꯤ ꯂꯩꯍꯥꯎꯕꯨ ꯀꯨꯞꯁꯤꯟꯗꯨꯅ ꯊꯝꯈꯤ꯫ ꯊꯋꯥꯏ ꯆꯥꯕꯤꯁꯨ ꯌꯥꯝꯅ ꯀꯟꯅ ꯌꯦꯠꯈꯥꯏ ꯊꯤꯟꯒꯥꯏꯅꯕ ꯇꯧꯏ꯫ ꯂꯩꯍꯥꯎꯒꯤ ꯃꯅꯤꯡꯗ ꯌꯥꯝꯅ ꯊꯨꯅ ꯌꯥꯡꯅ ꯍꯩꯅꯗꯕ ꯈꯣꯟꯖꯦꯜ ꯀꯌꯥ ꯑꯃꯒ ꯂꯣꯏꯅꯅ ꯆꯦꯟꯈꯤꯕꯒꯨꯝ ꯇꯧꯔꯤ꯫ ꯂꯩꯍꯥꯎꯒꯤ ꯃꯅꯤꯡꯗ ꯊꯋꯥꯏ ꯆꯥꯕꯤꯁꯨ ꯌꯥꯝꯅ ꯀꯟꯅ ꯌꯦꯠꯈꯥꯏ ꯊꯤꯒꯥꯏꯅꯕ ꯇꯧꯏ꯫ ꯂꯩꯍꯥꯎꯒꯤ ꯃꯅꯤꯡꯗ ꯌꯥꯝꯅ ꯊꯨꯅ ꯌꯥꯡꯅ ꯍꯩꯅꯗꯕ ꯈꯣꯟꯖꯦꯜ ꯀꯌꯥ ꯑꯃꯒ ꯂꯣꯏꯅꯅ ꯆꯦꯟꯈꯤꯕꯒꯨꯝ ꯇꯧꯔꯤ꯫ ꯃꯥꯒꯤ ꯅꯥꯀꯜꯗ ꯁ꯭ꯔꯣꯠ ꯄꯦꯠ ꯀꯌꯥ ꯇꯧꯗꯨꯅ ꯄꯨꯖꯥꯗꯨ ꯀꯥꯏꯅꯅꯕ ꯀꯌꯥꯔꯛ ꯍꯣꯠꯅꯔꯤ꯫ ꯑꯗꯨꯕꯨ ꯂꯥꯏꯅꯤꯡ ꯄꯔꯩ ꯁꯦꯠꯈꯤꯕꯅ ꯇꯥꯗꯕꯅꯤ ꯍꯥꯏꯗꯧꯔꯤꯕ꯭ꯔꯥ? ꯄꯥꯟꯊꯣꯏꯕꯤ ꯏꯃꯥꯅ ꯃꯆꯥꯕꯨ ꯀꯨꯞꯅ ꯁꯦꯟꯅꯕꯒꯤ ꯑꯣꯏꯗꯧꯔꯤꯕ꯭ꯔꯥ? ꯑꯁꯣꯏ ꯑꯉꯥꯝ ꯊꯣꯛꯍꯟꯅꯤꯡꯗꯕ ꯊꯕꯛꯇꯤ ꯊꯣꯛꯈꯤ꯫ ꯂꯩꯍꯥꯎ ꯃꯃꯤꯠ ꯎꯏꯁꯤꯜꯂꯝꯕꯗꯨ ꯄꯥꯡꯊꯣꯔꯛꯏ꯫ ꯄꯨꯖꯥꯗꯨ ꯃꯍꯥꯛꯅ ꯃꯥꯏ ꯄꯥꯛꯂꯤ꯫ ꯂꯩꯍꯥꯎ ꯄꯥꯟꯊꯣꯏꯕꯤ ꯏꯃꯥꯕꯨ ꯎꯖꯔꯕꯗ ꯍꯟꯅ ꯍꯟꯅ ꯃꯥꯒꯤ ꯄꯨꯛꯅꯤꯡꯗ ꯈꯣꯔꯨꯝꯖꯔꯝꯃꯤ꯫ ꯄꯥꯟꯊꯣꯏꯕꯤ ꯏꯃꯥꯁꯨ ꯂꯩꯍꯥꯎꯅ ꯄꯨꯝꯅꯃꯛ ꯊꯦꯡꯅꯕ ꯉꯝꯂꯒꯅꯤ ꯈꯪꯂꯕ ꯀꯥꯟꯗ ꯏꯃꯥ ꯃꯥꯒꯤ ꯀꯨꯌꯣꯝꯗꯨꯒ ꯂꯣꯏꯅꯅ ꯃꯥꯡꯈ꯭ꯔꯦ꯫ ꯂꯩꯍꯥꯎꯒꯤ ꯑꯀꯣꯏꯕꯗ ꯄꯥꯏꯔꯤꯕ ꯊꯋꯥꯏ ꯆꯥꯕꯤꯁꯨ ꯀꯨꯌꯣꯝꯗꯨꯅ ꯃꯥꯡꯈ꯭ꯔꯕꯗ ꯄꯥꯏꯁꯤꯜꯂꯛꯏ ꯂꯩꯍꯥꯎꯒꯤ ꯃꯅꯥꯛꯇ꯫ ꯂꯩꯍꯥꯎꯁꯨ ꯑꯀꯤꯕ ꯃꯆꯦꯠ ꯑꯃꯠꯇ ꯌꯥꯎꯗ ꯊꯦꯡꯅꯔꯝꯃꯤ꯫ ꯊꯋꯥꯏ ꯆꯥꯕꯤꯁꯨ ꯑꯆꯝꯕ ꯊꯋꯥꯏ ꯅꯠꯇꯦ꯫ ꯂꯩꯍꯥꯎꯁꯨ ꯑꯗꯨꯃꯉꯥꯏ ꯃꯥꯒꯤ ꯈꯪꯕ ꯍꯩꯕ ꯂꯥꯏꯁꯣꯜ ꯇꯧꯗꯨꯅ ꯀꯟꯅ ꯃꯥꯌꯣꯛꯅꯔꯤ꯫ ꯀꯣꯟꯅꯊꯪꯗ ꯊꯋꯥꯏ ꯆꯥꯕꯤꯅ ꯂꯩꯍꯥꯎꯕꯨ ꯑꯁꯨꯝ ꯑꯁꯨꯝ ꯂꯥꯛꯁꯤꯟꯕ ꯍꯦꯜꯂꯛꯏ꯫ ꯂꯩꯍꯥꯎ ꯃꯅꯤꯡ ꯍꯟ ꯍꯟꯗꯨꯅ ꯈꯣꯡꯐꯝꯗꯨ ꯇꯨꯡꯍꯜꯂꯤ꯫ ꯑꯗꯨꯕꯨ ꯈꯣꯡꯐꯝ ꯆꯥꯍꯧꯗ꯭ꯔꯗꯨꯅ ꯃꯁꯥꯗꯨ ꯀꯔꯤꯒꯨꯝꯕ ꯑꯃꯗ ꯄꯟꯗꯨꯅ ꯇꯨꯁꯜꯂꯤ꯫ ꯃꯗꯨꯒꯤ ꯇꯥꯟꯖꯥ ꯂꯧꯗꯨꯅ ꯊꯋꯥꯏ ꯆꯥꯕꯤꯁꯨ ꯊꯋꯥꯏ ꯂꯧꯔꯒꯤ ꯃꯇꯥꯒꯨꯝ ꯊꯨꯅ ꯄꯥꯏꯁꯤꯜꯂꯛꯇꯨꯅ ꯂꯩꯍꯥꯎꯒꯤ ꯃꯉꯛ ꯁꯝ ꯃꯄꯥꯗꯨꯗ ꯏ ꯆꯨꯞꯂꯛꯏ꯫ ꯂꯩꯍꯥꯎ ꯂꯥꯏꯔꯣꯜꯗ ꯁꯣꯟꯕ ꯂꯦꯞꯈ꯭ꯔꯦ ꯆꯩꯅꯥꯅ꯫ ꯑꯁꯨꯝ ꯑꯁꯨꯝ ꯏ ꯆꯨꯞꯂꯛꯄꯅ ꯂꯩꯍꯥꯎꯒꯤ ꯃꯄꯥꯡꯒꯜ ꯄꯨꯝꯕ ꯁꯨꯝꯈ꯭ꯔꯦ꯫ ꯃꯥꯒꯤ ꯊꯋꯥꯏꯇꯃꯛ ꯉꯥꯏꯁꯤꯜꯂꯛꯂꯤ꯫ ꯂꯩꯍꯥꯎ ꯈꯥꯡꯕ ꯉꯝꯗ ꯃꯈꯨꯠ ꯃꯈꯣꯡ ꯐꯤꯔꯤꯡ ꯐꯤꯔꯤꯡ ꯀꯥꯎꯏ꯫ ꯑꯗꯨꯋꯥꯏꯗ ꯂꯩꯔꯝꯕ ꯎꯅꯥ ꯋꯥꯅꯥ ꯎꯔꯤꯁꯤꯡ ꯑꯗꯨ ꯅꯨꯡꯁꯤꯠ ꯑꯃꯅ ꯂꯩꯗꯨꯅ ꯁꯤꯠꯇꯨꯅ ꯄꯨꯁꯤꯜꯂꯛꯂꯝꯃꯤ ꯃꯇꯝ ꯑꯗꯨꯗ꯫ ꯎꯔꯤ ꯋꯥꯔꯤ ꯎꯅꯥ ꯋꯥꯅꯥꯁꯤꯡ ꯑꯗꯨꯅ ꯌꯦꯠꯁꯤꯜꯂꯛꯏ ꯊꯋꯥꯏ ꯆꯥꯕꯤ ꯃꯉꯣꯟꯗ꯫ ꯑꯗꯨꯒ ꯊꯋꯥꯏ ꯆꯥꯕꯤꯒꯤ ꯃꯈꯨꯠ ꯁꯥꯈꯤꯔꯝꯃꯤ꯫ ꯃꯥꯒꯤ ꯈꯨꯠ ꯑꯣꯜꯂꯕ ꯎꯔꯤ ꯋꯥꯔꯤꯁꯤꯡ ꯑꯗꯨꯅ ꯂꯩꯍꯥꯎꯒꯤ ꯃꯈ꯭ꯌꯥꯠ ꯑꯗꯨꯕꯨ ꯐꯥꯛꯇꯣꯛꯍꯜꯂꯤ꯫ ꯑꯗꯨꯒ ꯆꯥꯟꯅꯅ ꯊꯋꯥꯏ ꯆꯥꯕꯤ ꯃꯥꯒꯤ ꯃꯈ꯭ꯌꯥꯠꯁꯨ ꯐꯥꯛꯇꯣꯔꯛꯇꯨꯅ ꯊꯥꯡꯁꯤꯜꯂꯛꯏ꯫ ꯑꯗꯨꯝꯅ ꯇꯧꯔꯛꯄꯗꯨꯗ ꯂꯩꯍꯥꯎꯒꯤ ꯃꯌꯥꯗꯨꯗꯒꯤ ꯑꯉꯧꯕ ꯃꯅꯤꯜ ꯅꯥꯏꯕ ꯀꯌꯥ ꯑꯃ ꯊꯋꯥꯏ ꯆꯥꯕꯤꯅ ꯆꯤꯡꯊꯣꯛꯄ ꯍꯧꯈ꯭ꯔꯦ꯫ ꯃꯗꯨ ꯂꯩꯍꯥꯎꯒꯤ ꯊꯋꯥꯏꯅꯤ꯫ ꯂꯩꯍꯥꯎ ꯈꯥꯡꯕ ꯉꯝꯗ ꯃꯈꯨꯠ ꯃꯈꯣꯡꯗꯨ ꯂꯩꯃꯥꯏꯗ ꯍꯥꯏꯗꯨꯅ ꯊꯤꯟꯗꯨꯅ ꯈꯥꯡꯂꯤ꯫ ꯂꯩꯍꯥꯎꯅ ꯑꯗꯨꯝꯅ ꯇꯧꯕꯗꯨꯗ ꯃꯈꯨꯠꯇ ꯀꯔꯤꯒꯨꯝꯕ ꯑꯃ ꯊꯦꯡꯅꯔꯝꯃꯤ꯫ ꯃꯗꯨ ꯈꯨꯠꯂꯩ ꯊꯨꯅ ꯄꯥꯏꯈꯠꯇꯨꯅ ꯊꯋꯥꯏ ꯆꯥꯕꯤꯗ ꯈꯪꯊꯤꯟ ꯊꯤꯟꯖꯜꯂꯤ꯫ ꯇꯥꯟ ꯆꯥꯏ ꯍꯥꯏꯒꯗꯧꯔꯤꯕ꯭ꯔꯥ, ꯆꯥꯗꯦ ꯍꯥꯏꯗꯧꯔꯤꯕ꯭ꯔꯥ, ꯊꯤꯜꯂꯝꯂꯤꯕꯗꯨꯅ ꯃꯃꯤꯠꯇꯨꯗ ꯑꯣꯏꯔꯝꯂꯤ꯫ ꯑꯗꯨꯝꯅ ꯇꯧꯔꯛꯄꯗꯨꯗ ꯊꯋꯥꯏ ꯆꯥꯕꯤꯁꯨ ꯑꯋꯥ ꯆꯩꯅꯥꯅ ꯄꯥꯏꯊꯣꯛꯈꯤꯗꯨꯅ ꯇꯥꯔꯝꯃꯤ꯫ ꯀꯟꯅ ꯀꯟꯅ ꯑꯀꯤꯕ ꯐꯪꯂꯕ ꯈꯣꯟꯖꯦꯜꯗ ꯂꯥꯎ ꯈꯣꯡꯂꯤ꯫ ꯂꯩꯍꯥꯎ ꯃꯥꯒꯤ ꯊꯋꯥꯏꯗꯤ ꯆꯤꯡꯊꯣꯛꯄ ꯅꯪꯍꯧꯗ꯭ꯔꯤ꯫ ꯂꯩꯍꯥꯎ ꯅꯤꯡꯁꯥ ꯁꯣꯔ ꯊꯕꯦꯠ ꯊꯕꯦꯠ ꯍꯣꯜꯂꯤ꯫ ꯉꯝꯗ ꯉꯝꯗ ꯁꯤꯠ ꯁꯤꯠꯇꯨꯅ ꯃꯥꯅ ꯉꯁꯥꯏ ꯍꯧꯒꯠꯂꯝꯕ ꯃꯩꯗꯨꯒꯤ ꯃꯅꯥꯛꯇ ꯆꯪꯁꯤꯜꯂꯛꯏ꯫ ꯌꯥꯝꯅ ꯋꯥꯅ, ꯑꯗꯨꯒ ꯃꯩꯍꯨꯝ ꯑꯃ ꯄꯥꯏꯈꯠꯇꯨꯅ ꯉꯁꯥꯏ ꯆꯤꯛꯈꯤꯕ ꯃꯐꯝ ꯑꯗꯨꯗ ꯃꯩꯗꯨꯅ ꯘꯦꯠ ꯂꯥꯎꯅ ꯅꯝꯁꯤꯜꯂꯤ꯫ ꯑꯁꯥꯕꯗꯨꯅ ꯅꯝꯁꯤꯜꯂꯛꯄꯗ ꯑꯃꯨꯕ ꯃꯩꯈꯨ ꯀꯌꯥ ꯄꯥꯏꯊꯣꯔꯛꯏ꯫ ꯑꯗꯨꯝꯅ ꯇꯧꯕꯗꯨꯗ ꯊꯋꯥꯏ ꯁꯥꯕꯤ ꯑꯋꯥ ꯆꯩꯅꯥ ꯍꯦꯟꯅ ꯈꯥꯡꯕꯒꯤ ꯀꯟꯅ ꯀꯟꯅ ꯂꯥꯎ ꯈꯣꯡꯂꯤ꯫ ꯃꯥꯅ ꯂꯥꯎ ꯈꯣꯡꯕꯗ ꯄꯣꯏꯔꯩꯁꯤꯡꯗꯨ ꯃꯊꯛ ꯊꯛ ꯅꯤꯛꯄꯅꯤ꯫ ꯂꯩꯍꯥꯎ ꯃꯁꯥꯗꯨ ꯈꯔ ꯀꯟꯈꯠꯂꯛꯄꯒꯨꯝ ꯇꯧꯔꯛꯂꯤ꯫ ꯃꯍꯨꯝ ꯑꯗꯨ ꯑꯃꯨꯛ ꯄꯥꯏꯈꯠꯂꯛꯇꯨꯅ ꯂꯥꯛꯂꯒ ꯊꯋꯥꯏ ꯆꯥꯕꯤꯒꯤ ꯂꯦꯝꯍꯧꯕ ꯃꯃꯤꯠ ꯅꯥꯀꯜ ꯅꯥꯝꯃꯗꯨꯗ ꯁꯨꯛ ꯂꯥꯎꯅ ꯌꯨꯡꯁꯜꯂꯤ꯫ ꯊꯋꯥꯏ ꯆꯥꯕꯤ ꯃꯃꯤꯠ ꯑꯅꯤꯃꯛ ꯃꯊꯟꯇ ꯐꯣꯛ ꯐꯣꯛ ꯄꯣꯛꯈꯥꯏꯔꯛꯏ꯫ ꯑꯔꯣꯏꯕꯗ ꯁꯔꯨ ꯄꯣꯂꯥꯡꯒꯤ ꯃꯀꯣꯛ ꯄꯨꯝꯅꯃꯛ ꯄꯣꯛꯈꯥꯏꯔꯛꯇꯨꯅ ꯃꯐꯝ ꯑꯗꯨ ꯏꯅ ꯄꯨꯡꯆꯥꯏ ꯆꯥꯏꯔꯝꯃꯤ꯫ ꯊꯋꯥꯏ ꯆꯥꯕꯤꯒꯤ ꯑꯔꯣꯏꯕ ꯃꯤꯀꯨꯞ ꯄꯨꯡꯐꯝ ꯑꯗꯨꯗ ꯑꯣꯏꯈ꯭ꯔꯦ꯫ ꯂꯩꯍꯥꯎꯅ ꯃꯥꯏꯊꯤꯕ ꯄꯤꯈ꯭ꯔꯦ꯫ ꯃꯇꯥꯡ ꯆꯥꯗꯅ ꯅꯣꯡ ꯆꯨꯕꯗ ꯁꯣꯔꯥꯔꯦꯟ ꯏꯄꯥꯅ ꯀꯨꯞꯄ ꯅꯣꯡꯊꯥꯡ ꯑꯗꯨꯁꯨ ꯃꯇꯥꯡ ꯑꯁꯤꯗ ꯑꯀꯟꯕ ꯅꯣꯡꯊꯥꯡ ꯑꯃ ꯑꯣꯏꯅ ꯀꯨꯞꯂꯛꯂꯤ꯫ ꯈꯝꯕꯤꯁꯨ ꯅꯣꯡꯊꯥꯡ ꯀꯨꯞꯂꯛꯄꯗꯨꯗ ꯃꯁꯥꯅ ꯃꯥꯏꯊꯤꯕ ꯅꯪꯂꯦ ꯍꯥꯏꯕꯁꯤ ꯈꯪꯖꯔꯝꯃꯤ꯫ ꯉꯁꯤ ꯑꯍꯤꯡ ꯃꯥꯅ ꯐꯅ ꯍꯣꯠꯅꯔꯕꯁꯨ ꯃꯍꯥꯛ ꯃꯥꯏꯊꯤꯕ ꯅꯪꯂꯒꯅꯤ ꯃꯁꯥꯅ ꯈꯪꯖꯔꯝꯃꯤ꯫ ꯃꯊꯃꯣꯏꯗ ꯄ꯭ꯔꯣꯛ ꯄ꯭ꯔꯣꯛ ꯍꯦꯛ ꯆꯥꯛꯂꯦ ꯈꯝꯕꯤ ꯃꯩꯔꯤꯒꯨꯝꯅ꯫ ꯊꯦꯝꯖꯤꯟꯕ ꯋꯥꯅ ꯊꯣꯛꯂꯒꯅꯤ꯫ ꯂꯥꯏꯖ ꯏꯁꯤꯡ ꯀꯌꯥꯅ ꯃꯥꯒꯤ ꯊꯃꯣꯏꯗ ꯍꯩꯊꯔꯕꯁꯨ ꯐꯒꯗꯕꯗꯤ ꯂꯩꯇꯦ꯫ ꯁꯣꯝꯗꯅ ꯍꯦꯟꯖꯥꯁꯨ ꯉꯟꯅ ꯇꯨꯝꯈꯤꯕꯅ ꯃꯔꯝ ꯑꯣꯏꯔꯒ ꯑꯍꯤꯡꯗꯨꯗ ꯃꯤꯀꯞ ꯊꯣꯛꯂꯛꯂꯤ꯫ ꯍꯦꯟꯖꯥ ꯃꯃꯤꯠꯇꯨ ꯎꯏꯁꯟꯅꯕ ꯇꯨꯝꯁꯤꯟꯅꯕ ꯍꯣꯠꯅꯩ, ꯑꯗꯨꯕꯨ ꯌꯥꯗꯦ꯫ ꯑꯃꯗ ꯑꯃꯨꯛ, ꯑꯃꯗ ꯑꯃꯨꯛ ꯃꯁꯥꯗꯨ ꯆꯦꯞꯇꯨꯅ ꯌꯥꯎꯍꯜꯂꯝꯃꯤ꯫ ꯇꯨꯝꯁꯤꯟꯕ ꯌꯥꯗꯦ꯫ ꯑꯗꯨꯝꯅ ꯂꯩꯔꯤꯉꯩ ꯃꯕꯣꯛꯀꯤ ꯀꯥ ꯑꯗꯣꯝꯗꯒꯤ ꯃꯤ ꯑꯃꯅ ꯀꯣꯛ ꯀꯣꯛ ꯆꯠꯄꯒꯤ ꯃꯈꯣꯜ ꯇꯥꯔꯛꯏ꯫ ꯍꯦꯟꯖꯥꯁꯨ ꯃꯈꯣꯜꯗꯨ ꯃꯨꯟꯅ ꯇꯥꯁꯤꯜꯂꯤ꯫ ꯑꯃꯨꯛꯁꯨ ꯃꯤ ꯑꯃꯅ ꯆꯠꯄꯒꯤ ꯀꯣꯛ ꯀꯣꯛ, ꯄꯣꯠ ꯆꯩ ꯁꯦꯝꯖꯤꯟꯕ ꯂꯣꯏꯁꯤꯟꯕꯒꯤ ꯃꯑꯣꯡꯗ ꯃꯈꯣꯜ ꯀꯌꯥ ꯇꯥꯔꯛꯏ꯫ ꯍꯦꯟꯖꯥ ꯃꯁꯥꯗꯨ ꯐꯨꯛ ꯍꯧꯒꯠꯂꯛꯏ꯫ ꯃꯕꯣꯛ ꯂꯥꯛꯂꯕ꯭ꯔꯥ ꯍꯥꯏꯗꯅ ꯃꯥꯒꯤ ꯀꯥꯗ ꯊꯥꯜꯂꯤꯕ ꯊꯥꯎꯃꯩꯗꯨ ꯄꯥꯏꯈꯠꯇꯨꯅ ꯃꯕꯣꯛꯀꯤ ꯂꯥꯏ ꯀꯥ ꯑꯗꯣꯝꯗ ꯂꯥꯛꯏ꯫ ꯈꯣꯡꯊꯥꯡ ꯇꯞꯅ ꯃꯕꯣꯛꯀꯤ ꯀꯥꯗ ꯆꯪꯉꯛꯏ꯫ ꯊꯥꯎꯃꯩꯒꯤ ꯃꯩꯔꯤꯗꯨ ꯀꯥ ꯍꯦꯟꯅ ꯂꯩꯈꯠꯇꯨꯅ ꯑꯀꯣꯏꯕꯗ ꯀꯔꯤ ꯂꯩ ꯍꯥꯏꯗꯅ ꯌꯦꯡꯂꯤ꯫ ꯑꯗꯨꯕꯨ ꯀꯔꯤꯁꯨ ꯂꯩꯇꯦ꯫ ꯍꯦꯟꯖꯥ ꯃꯥꯅ ꯎꯔꯤꯕ ꯍꯥꯏꯕꯕꯨ ꯀꯤꯅꯤꯡꯉꯥꯏ ꯑꯣꯏꯔꯕ ꯁꯔꯨ ꯁꯔꯥꯡ, ꯄꯣꯠ ꯆꯩ ꯈꯔꯒ ꯂꯥꯏꯔꯤꯛ ꯃꯔꯣꯜ ꯃꯔꯣꯜ ꯄꯩꯈꯠꯇꯨꯅ ꯂꯩꯔꯤꯕꯗꯨꯈꯛ꯫ ꯍꯦꯟꯖꯥ ꯃꯈꯣꯡꯗꯨ ꯂꯥꯏꯔꯤꯛ ꯂꯩꯔꯤꯕ ꯑꯗꯣꯝꯗ ꯆꯪꯁꯤꯜꯂꯛꯇꯨꯅ ꯂꯥꯏꯔꯤꯛ ꯑꯃ ꯄꯥꯏꯈꯠꯇꯨꯅ ꯁꯨꯝ ꯌꯦꯡꯉꯛꯏ꯫ ꯊꯋꯥꯏ ꯍꯥꯏꯗꯨꯅ ꯆꯥꯎꯅ ꯊꯥꯗꯨꯅ ꯂꯩꯔꯝꯃꯤ꯫ ꯂꯥꯏꯔꯤꯛꯇꯨꯕꯨ ꯀꯨꯞꯊꯅ ꯃꯅꯨꯡꯗ ꯀꯔꯤ ꯀꯔꯤ ꯏꯔꯤꯕ ꯍꯥꯏꯗꯅ ꯂꯃꯥꯏꯁꯤꯡ ꯑꯗꯨꯁꯨ ꯐꯥꯛꯇꯣꯛꯇꯨꯅ ꯌꯦꯡꯂꯛꯏ꯫ ꯊꯋꯥꯏ ꯍꯧꯗꯣꯛꯄ, ꯊꯋꯥꯏ ꯁꯥꯟꯅꯕ, ꯊꯋꯥꯏ ꯂꯣꯏꯁꯤꯟꯕ, ꯊꯋꯥꯏ ꯃꯤꯔꯦꯜ, ꯊꯋꯥꯏ ꯆꯥ ꯍꯥꯏꯗꯅ ꯏꯔꯤ꯫ ꯑꯁꯨꯝꯅ ꯌꯦꯡꯂꯤꯉꯩ ꯌꯨꯝꯌꯥꯏꯗ ꯃꯤ ꯆꯠꯄꯒꯤ ꯐꯗ꯭ꯔꯠ ꯐꯗ꯭ꯔꯠ ꯇꯧ ꯃꯈꯣꯜ ꯑꯃꯃꯨꯛ ꯇꯥꯔꯛꯂꯝꯃꯤ꯫ ꯍꯦꯟꯖꯥ ꯃꯁꯥꯗꯨ ꯑꯁꯨꯝ ꯑꯁꯨꯝ ꯀꯤꯔꯛꯂꯤ꯫ ꯑꯃꯨꯛꯁꯨ ꯌꯨꯝꯌꯥꯏꯗ ꯆꯠꯂꯝꯕꯗꯒꯤ ꯃꯕꯣꯛꯀꯤ ꯀꯥ ꯑꯗꯣꯝꯗ ꯌꯥꯝꯅ ꯊꯨꯅ ꯂꯥꯛꯄꯒꯤ ꯃꯈꯣꯜ ꯇꯥꯔꯛꯏ꯫ ꯍꯦꯟꯖꯥ ꯀꯤꯕꯅ ꯊꯛ ꯊꯛ ꯅꯤꯛꯂꯤ꯫ ꯑꯗꯨꯕꯨ ꯃꯕꯣꯛꯅ ꯇꯥꯛꯄꯤꯔꯝꯕ ꯂꯥꯏꯋꯥꯗꯨ ꯅꯤꯡꯁꯤꯡꯂꯛꯇꯨꯅ ꯃꯆꯤꯟꯗ ꯃꯨꯔꯨꯝ ꯃꯨꯔꯨꯝ ꯁꯣꯟꯗꯨꯅ ꯀꯥꯝꯊꯣꯛꯂꯤ꯫ ꯑꯗꯨꯝꯅ ꯂꯥꯏꯋꯥꯗꯨ ꯁꯣꯟꯈꯤꯕꯗꯒꯤ ꯇꯥꯔꯝꯕ ꯃꯈꯣꯜ ꯄꯨꯝꯕ ꯆꯞ ꯂꯦꯞꯈ꯭ꯔꯦ, ꯄꯨꯡꯆꯤꯛ ꯆꯤꯛꯈ꯭ꯔꯦ꯫ ꯍꯦꯟꯖꯥ ꯑꯀꯤꯕꯗꯨ ꯐꯥꯖꯤꯟꯗꯨꯅ ꯁꯣꯔ ꯁꯥꯡꯅ ꯍꯣꯟꯗꯣꯛꯏ꯫ ꯃꯥꯒꯤ ꯊꯧꯃꯩ ꯃꯅꯥꯛꯇ ꯍꯦꯟꯅ ꯅꯛꯅ ꯆꯪꯁꯤꯟꯗꯨꯅ ꯂꯥꯏꯔꯤꯛꯇꯨꯗ ꯏꯔꯝꯕ ꯋꯥꯍꯩꯁꯤꯡꯗꯨ ꯄꯥꯅꯕ ꯍꯣꯠꯅꯔꯤ꯫ ꯍꯥꯏꯔꯤ ꯑꯁꯨꯝꯅꯁꯨ, "ꯀꯧꯒꯗꯕ ꯊꯋꯥꯏꯗꯨꯒꯤ ꯃꯃꯤꯡ ꯃꯊꯥ ꯀꯧꯗꯨꯅ ꯄꯥꯡꯊꯣꯛꯀꯗꯕꯅꯤ꯫ ꯂꯥꯏꯔꯣꯜꯁꯦ ꯁꯣꯟꯗꯨꯅ ꯍꯥꯏꯕꯀꯣ꯫ ꯃꯁꯤꯒꯤ ꯆꯥꯡꯌꯦꯡꯁꯤ ꯑꯩ ꯀꯅꯥꯗ ꯇꯧꯒꯅꯤ? ꯑꯩ ꯇꯧꯗꯨꯅꯗꯤ ꯌꯦꯡꯅꯤꯡꯏ꯫ ꯑꯣ, ꯑꯗꯨꯗꯤ ꯁꯤꯒꯤ ꯑꯍꯥꯟꯕꯒꯤ ꯊꯋꯥꯏ ꯍꯧꯗꯣꯛꯄꯁꯤ ꯄꯥꯗꯨꯅ ꯑꯅꯤꯁꯨꯕꯒꯤ ꯊꯋꯥꯏ ꯁꯥꯟꯅꯕ ꯍꯥꯏꯕꯁꯤꯃꯨꯛ ꯁꯤꯖꯤꯟꯅꯗꯨꯅ ꯊꯋꯥꯏ ꯂꯣꯏꯁꯤꯟꯕ ꯍꯥꯏꯕꯁꯤꯃꯨꯛ ꯇꯧꯗꯨꯅ ꯑꯩ ꯌꯦꯡꯂꯒꯦ꯫ ꯑꯗꯨꯗꯤ ꯑꯩ ꯏꯁꯥꯃꯛꯇ ꯆꯥꯡꯌꯦꯡꯁꯤ ꯄꯥꯡꯊꯣꯛꯂꯒꯦ꯫" ꯑꯁꯨꯝꯅ ꯃꯤꯀꯨꯞꯇꯨꯗ ꯈꯟꯗꯨꯅ ꯍꯦꯟꯖꯥ ꯈꯟꯊꯔꯨꯕ ꯇꯧꯗꯅ ꯆꯥꯡꯌꯦꯡ ꯑꯗꯨꯕꯨ ꯇꯧꯅꯕ ꯁꯦꯝ ꯁꯥꯈ꯭ꯔꯦ꯫ ꯃꯁꯤꯅ ꯑꯐꯕ ꯑꯣꯏꯗꯧꯔꯤꯕ꯭ꯔꯥ? ꯃꯆꯤꯟꯗ ꯍꯦꯟꯖꯥ ꯃꯥꯒꯤ ꯃꯤꯡꯂꯦꯟ ꯁꯣꯟꯗꯨꯅ ꯂꯥꯏꯋꯥꯗꯨ ꯁꯣꯟꯕ ꯍꯧꯈ꯭ꯔꯦ꯫ ꯂꯥꯏꯔꯤꯛꯇ ꯍꯥꯏꯔꯝꯂꯤꯕ ꯊꯧꯑꯣꯡ ꯈꯨꯗꯤꯡ ꯄꯨꯝꯅꯃꯛ ꯄꯥꯡꯊꯣꯛꯂꯤ꯫ ꯃꯆꯤꯜꯗꯁꯨ ꯁꯣꯟꯕ ꯂꯦꯞꯇ꯭ꯔꯤ꯫ ꯑꯗꯨꯝꯅ ꯇꯧꯔꯝꯕꯗꯒꯤ ꯍꯦꯟꯖꯥ ꯃꯀꯣꯛꯇꯨ ꯌꯥꯝꯅ ꯀꯟꯅ ꯉꯥꯎꯈꯠꯂꯛꯂꯝꯃꯤ꯫ ꯈꯪꯍꯧꯗꯅ ꯐꯝꯗꯨꯅ ꯂꯩꯔꯝꯕ ꯃꯁꯥꯗꯨ ꯂꯩꯃꯥꯏꯗ ꯕꯣꯝ ꯂꯥꯎꯅ ꯍꯥꯏꯊꯔꯛꯏ꯫ ꯃꯥꯅ ꯂꯩꯃꯥꯏꯗ ꯍꯦꯛ ꯇꯥꯈꯤꯕꯒ ꯃꯁꯥꯗꯒꯤ ꯑꯉꯧꯕ ꯃꯅꯤꯜꯒꯨꯝ ꯇꯧꯕ ꯍꯦꯟꯖꯥꯒꯤ ꯃꯁꯛ ꯃꯑꯣꯡ ꯐꯤꯕꯝ ꯃꯨꯔꯇꯤ ꯆꯞ ꯃꯥꯟꯅꯕ ꯑꯃ ꯊꯣꯛꯂꯛꯂꯝꯃꯤ꯫ ꯀꯅꯥꯒꯤ ꯊꯋꯥꯏꯅꯣ? ꯍꯦꯟꯖꯥꯒꯤꯔꯥ? ꯃꯥꯅꯤ, ꯍꯦꯟꯖꯥꯒꯤ ꯊꯋꯥꯏꯅꯤ꯫ ꯍꯦꯟꯖꯥꯒꯤ ꯊꯋꯥꯏꯗꯨ ꯃꯁꯥꯒꯤ ꯍꯛꯆꯥꯡꯗꯨꯗ ꯌꯦꯡꯂꯛꯏ꯫ ꯊꯋꯥꯏꯗꯨ ꯄꯥꯈꯠꯄ ꯄꯣꯛꯂꯛꯏ꯫ ꯃꯍꯥꯛ ꯀꯔꯤ ꯇꯧꯒꯅꯤ ꯈꯪꯗ꯭ꯔꯦ꯫ ꯉꯥꯏꯍꯥꯛꯇꯪ ꯑꯗꯨꯗ ꯃꯥꯒꯤ ꯊꯋꯥꯏꯅ ꯃꯁꯥꯒꯤ ꯍꯛꯆꯥꯡꯗꯨ ꯅꯣꯝꯂꯤ꯫ "ꯍꯧꯒꯠꯂꯣ, ꯍꯧꯒꯠꯂꯣꯁꯦ, ꯍꯦꯟꯖꯥ꯫ ꯀꯩꯅꯣ ꯅꯪꯅ ꯇꯧꯔꯤꯕꯁꯤꯕꯨ, ꯍꯥ? ꯀꯔꯤꯅꯣ ꯑꯩꯅ ꯇꯧꯒꯗꯕ? ꯑꯩꯒꯤ ꯈꯟꯊꯍꯧꯗ꯭ꯔꯕ ꯈꯣꯡꯊꯥꯡ ꯑꯁꯤꯅ ꯑꯁꯤꯒꯨꯝꯕ ꯐꯤꯕꯝꯁꯤꯗ ꯂꯦꯟꯕ ꯇꯥꯔꯤꯕ꯭ꯔꯥ? ꯌꯥꯔꯣꯏ, ꯌꯥꯔꯣꯏ, ꯂꯦꯟꯕ ꯌꯥꯔꯣꯏ꯫ ꯅꯪꯒꯤ ꯅꯊꯧ ꯋꯥꯠꯂꯤꯌꯦ, ꯍꯦꯟꯖꯥ꯫" ꯍꯦꯟꯖꯥꯒꯤ ꯊꯋꯥꯏꯗꯨ ꯂꯥꯏꯔꯤꯛꯇꯨꯕꯨ ꯑꯃꯨꯛ ꯅꯤꯡꯁꯤꯡꯂꯛꯇꯨꯅ, "ꯀꯗꯥꯏ, ꯀꯗꯥꯏꯅꯣ ꯊꯋꯥꯏ ꯂꯣꯏꯁꯤꯟꯕ ꯍꯥꯏꯕ ꯂꯃꯥꯏꯗꯨ? ꯀꯗꯥꯏꯗ ꯂꯩꯈ꯭ꯔꯦ?" ꯁꯤ ꯍꯥꯏ ꯃꯁꯥꯃꯛꯀꯤ ꯊꯋꯥꯏꯅ ꯂꯃꯥꯏꯗꯨ ꯌꯦꯡꯗꯨꯅ ꯊꯋꯥꯏ ꯂꯣꯏꯁꯤꯟꯅꯕ ꯍꯥꯏꯔꯤꯕ ꯂꯩꯃꯥꯏꯗꯨ ꯐꯥꯛꯇꯨꯅ ꯌꯦꯡꯂꯤ꯫ ꯑꯃꯨꯛꯁꯨ ꯄꯥꯗꯨꯅ ꯃꯁꯥꯒꯤ ꯍꯛꯆꯥꯡꯗ ꯆꯪꯅꯕ ꯇꯧꯔꯤ꯫ ꯑꯗꯨꯕꯨ ꯍꯦꯟꯖꯥꯒꯤ ꯊꯋꯥꯏꯗꯨ ꯄꯥꯈꯠ ꯊꯀꯠꯄꯅ ꯃꯔꯝ ꯑꯣꯏꯔꯒ ꯄꯥꯕꯗ ꯑꯁꯣꯏꯕ ꯈꯔ ꯂꯩꯈꯤꯕꯅ ꯃꯁꯥꯃꯛꯀꯤ ꯍꯛꯆꯥꯡꯗ ꯆꯪꯕ ꯉꯝꯂꯝꯗꯦ꯫ ꯐꯤꯕꯝꯗꯨꯗ ꯍꯦꯟꯖꯥꯒꯤ ꯊꯋꯥꯏꯗꯨ ꯀꯞꯂꯒ, "ꯑꯩꯕꯨ ꯑꯁꯨꯝꯅ ꯑꯗꯨꯃꯛ ꯂꯦꯟꯕ ꯇꯥꯔꯤꯕ꯭ꯔꯥ? ꯑꯩꯒꯤ ꯈꯟꯊꯍꯧꯗ꯭ꯔꯕ ꯋꯥꯈꯜ ꯑꯁꯤꯅ ꯑꯩꯕꯨ ꯑꯔꯥꯟꯕ ꯂꯝꯕꯤꯗ ꯂꯝꯖꯤꯡꯂꯕꯀꯣ? ꯑꯩ ꯑꯁꯨꯝꯅ ꯂꯩꯅꯤꯡꯗꯦ꯫ ꯍꯥꯟꯅꯒꯤ ꯑꯩꯒꯤ ꯄꯨꯟꯁꯤꯗ ꯂꯩꯅꯤꯡꯏ꯫" ꯊꯋꯥꯏꯗꯨ ꯅꯤꯡꯍꯟꯅꯕ ꯇꯧꯗ ꯑꯃꯨꯛꯁꯨ ꯂꯃꯥꯏꯗꯨꯗ ꯏꯔꯤꯕ ꯋꯥꯍꯩꯁꯤꯡ ꯑꯗꯨ ꯄꯥꯔꯛꯏ, ꯃꯄꯤ ꯇꯨꯞ ꯇꯨꯞ ꯇꯥꯅ꯫ ꯀꯔꯤꯁꯨ ꯈꯦꯠꯅꯕ ꯂꯩꯇꯦ, ꯍꯥꯟꯅꯒꯨꯝ ꯍꯛꯆꯥꯡꯗꯨꯗ ꯊꯋꯥꯏꯗꯨ ꯆꯪꯁꯤꯟꯕ ꯉꯝꯗ꯭ꯔꯦ꯫ ꯇꯣꯈꯥꯏ ꯇꯣꯈꯥꯏ ꯍꯛꯆꯥꯡꯒ ꯊꯋꯥꯏꯒ ꯇꯥꯗꯨꯅ ꯂꯩꯔꯤ, ꯑꯁꯤꯕ ꯑꯃꯒꯨꯝ꯫ ꯍꯦꯟꯖꯥꯒꯤ ꯊꯋꯥꯏꯗꯣ ꯉꯥꯏꯍꯥꯛꯇꯤ ꯇꯧꯐꯝ ꯈꯪꯗ ꯀꯛꯉꯥꯎꯅꯩ꯫ ꯑꯗꯨꯕꯨ ꯏꯄꯥ ꯏꯄꯨꯒꯤ ꯑꯍꯨꯝꯂꯛ ꯂꯩꯕꯅꯤ ꯈꯟꯗꯨꯅ ꯀꯞꯂꯝꯕꯗꯨ ꯇꯞꯅ ꯇꯞꯅ ꯃꯁꯥ ꯐꯥꯊꯖꯗꯨꯅ ꯄꯤꯔꯥꯡꯁꯤꯡ ꯑꯗꯨ ꯇꯩꯊꯣꯛꯏ꯫ ꯁꯣꯔ ꯁꯥꯡꯅ ꯁꯥꯡꯅ ꯍꯣꯟꯗꯣꯛꯏ꯫ ꯑꯗꯨꯒ ꯂꯃꯥꯏꯗꯨꯗ ꯏꯔꯤꯕꯗꯨ ꯄꯥꯔꯛꯏ꯫ ꯍꯟꯗꯛꯃꯨꯛꯇꯤ ꯂꯥꯏꯔꯣꯜꯗꯨ ꯆꯨꯝꯂꯕ ꯃꯥꯜꯂꯤ꯫ ꯊꯋꯥꯏꯗꯨ ꯇꯥꯗꯨꯅ ꯂꯩꯔꯤꯕ ꯍꯛꯆꯥꯡꯗꯨꯗ ꯑꯉꯧꯕ ꯃꯅꯤꯜꯒꯨꯝ ꯖꯔ ꯖꯔ ꯆꯪꯁꯤꯟꯈꯤ꯫ ꯑꯗꯨꯝꯅ ꯇꯧꯔꯕꯗ ꯂꯩꯃꯥꯏꯗ ꯍꯤꯞꯇꯨꯅ ꯂꯩꯔꯝꯕ ꯍꯦꯟꯖꯥ ꯋꯥꯈꯜ ꯂꯥꯛꯂꯤ꯫ ꯐꯨꯛ ꯍꯧꯒꯠꯂꯤ ꯃꯁꯥꯗꯨ꯫ ꯃꯪꯂ ꯇꯥꯏꯕꯪꯂ ꯃꯥꯅ ꯇꯧꯔꯤꯕꯁꯤꯕꯨ ꯍꯥꯏꯗꯅ ꯉꯛꯆꯥꯅꯤ꯫ ꯑꯗꯨꯕꯨ ꯇꯥꯏꯕꯪꯅꯤ ꯈꯪꯂꯤ꯫ ꯃꯁꯤꯅ ꯑꯃꯔꯣꯝꯗ ꯊꯝꯈ꯭ꯔꯒ ꯃꯥꯅ ꯇꯧꯔꯤꯕ ꯊꯕꯛꯁꯤ ꯃꯕꯣꯛꯅ ꯈꯪꯂꯒꯅ ꯀꯔꯤ ꯑꯣꯏꯕ ꯍꯥꯏꯗꯅ ꯃꯁꯥꯗ ꯄꯥꯈꯠꯂꯤ꯫ ꯃꯥꯅ ꯃꯕꯣꯛꯀꯤ ꯊꯥꯖꯕ ꯃꯥꯡꯍꯜꯂꯕ꯭ꯔꯥ ꯍꯥꯏꯅꯁꯨ ꯈꯟꯖꯩ꯫ ꯃꯕꯣꯛꯄꯨꯁꯨ ꯌꯥꯝꯅ ꯀꯤꯖꯩ꯫ ꯑꯗꯨꯕꯨ ꯈꯪꯍꯜꯂꯔꯣꯏ, ꯊꯧꯗꯣꯛꯁꯤ ꯑꯔꯣꯟꯕ ꯑꯣꯏꯅ ꯊꯝꯈ꯭ꯔꯒꯦ ꯍꯥꯏꯗꯨꯅ ꯈꯟꯈ꯭ꯔꯦ꯫ ꯅꯨꯃꯤꯠꯇꯨꯃ ꯍꯦꯟꯖꯥ ꯇꯨꯝꯗꯕꯤ ꯑꯔꯤꯕ ꯑꯃꯟꯕ ꯂꯥꯏꯔꯤꯛꯁꯤꯡꯗꯨꯕꯨ ꯅꯩꯅꯗꯨꯅ ꯄꯥꯗꯨꯅ ꯂꯩꯈ꯭ꯔꯦ꯫ ꯈꯝꯕꯤꯒꯤ ꯃꯇꯧꯒꯨꯝ ꯍꯦꯟꯖꯥ ꯄꯨꯛꯆꯦꯜ ꯁꯦꯡꯗꯕꯤ ꯑꯣꯏꯔꯛꯀꯗꯧꯔꯤꯕ꯭ꯔꯥ? ꯐꯠꯇ꯭ꯔꯕ ꯂꯝꯕꯤꯗ ꯆꯪꯗꯨꯅ ꯍꯤꯡꯆꯥ ꯌꯥꯏꯇꯝꯕꯤ ꯑꯣꯏꯗꯧꯔꯤꯕ꯭ꯔꯥ? ꯈꯪꯗꯦ, ꯇꯝꯕ ꯉꯝꯕ ꯃꯤꯑꯣꯏꯕꯒꯤ ꯂꯥꯏꯕꯛ ꯅꯠꯇꯦ꯫ ꯑꯍꯦꯟꯕꯗ ꯄꯥꯝꯕ ꯃꯤꯑꯣꯏꯕ ꯑꯩꯈꯣꯏꯒꯤ ꯂꯝꯆꯠꯅꯤ꯫ ꯄꯦꯟꯊꯣꯛꯄ ꯅꯥꯏꯗꯕ, ꯍꯦꯟꯅ ꯍꯦꯟꯅ ꯀꯂꯛ ꯀꯟꯖꯥꯎꯕꯁꯤ ꯃꯆꯠꯅꯤ ꯃꯤꯑꯣꯏꯕꯒꯤ꯫ ꯑꯌꯨꯛꯀꯤ ꯃꯇꯝꯅꯤ꯫ ꯅꯥꯀꯜ ꯑꯃꯔꯣꯝꯗꯅ ꯄꯣꯏꯔꯩ ꯆꯤꯡꯗꯅꯤ꯫ ꯃꯥꯒꯤ ꯃꯥꯒꯤ ꯁꯤꯟꯊꯥ ꯄꯥꯡꯊꯣꯛꯅꯕ ꯂꯣꯏꯔꯕꯗ ꯃꯌꯨꯝ ꯃꯥꯏꯀꯩ ꯄꯥꯡꯅꯕ ꯇꯧꯔꯛꯂꯤ꯫ ꯂꯩꯍꯥꯎ ꯃꯥꯒꯤ ꯈꯥꯎ ꯃꯅꯨꯡꯗꯒꯤ ꯆꯥꯅꯅꯕ ꯀꯔꯤ ꯀꯔꯤꯅꯣ ꯌꯥꯎꯔꯛꯂꯤꯕꯗꯨ ꯂꯧꯊꯣꯛꯇꯨꯅ ꯆꯥꯁꯤꯜꯂꯤ꯫ ꯆꯥꯔꯤꯕ ꯈꯨꯗꯤꯡ ꯍꯥꯎꯏ ꯍꯥꯏꯕꯗꯨꯅꯤ ꯉꯁꯤꯗꯤ꯫ ꯃꯆꯤꯜꯗꯨꯁꯨ ꯃꯉꯣꯟꯗ ꯅꯣꯛꯇꯨꯅ ꯂꯩꯈ꯭ꯔꯦ, ꯃꯥꯅ ꯂꯥꯡꯉꯝ ꯐꯤꯔꯥꯟ ꯄꯥꯏꯔꯦ ꯍꯥꯏꯕꯒꯤ ꯃꯇꯧꯒꯨꯝ꯫ ꯑꯗꯨꯕꯨ ꯈꯝꯕꯤꯗꯤ ꯁꯥꯎꯕꯅ ꯃꯩ ꯍꯧꯔꯤ꯫ ꯍꯧꯖꯤꯛꯁꯨ ꯃꯥꯏꯊꯤꯕꯒꯤ ꯁꯛꯐꯝꯒ ꯂꯣꯏꯅꯅ ꯃꯌꯨꯝ ꯃꯥꯏꯀꯩ ꯄꯥꯡꯈ꯭ꯔꯦ꯫ ꯅꯨꯃꯤꯠ ꯆꯞ ꯌꯨꯡꯈꯠꯂꯛꯄ, ꯅꯨꯡꯁꯥꯅ ꯀꯣꯛꯇꯣꯜꯗ ꯌꯩꯅ ꯃꯇꯝꯅꯤ꯫ ꯃꯇꯝꯗꯨꯗ ꯂꯩꯍꯥꯎ ꯃꯌꯨꯝꯗ ꯊꯨꯡꯂꯔꯦ꯫ ꯆꯩꯁꯨꯗꯨꯒ ꯀꯣꯛ ꯀꯣꯛ ꯇꯧꯔꯒ ꯃꯁꯥꯗꯨ ꯌꯥꯝꯅ ꯋꯥꯅ ꯀꯣꯟꯊꯣꯡ ꯑꯗꯣꯝꯗ ꯆꯪꯉꯛꯂꯝꯃꯤ꯫ ꯃꯪꯒꯣꯜ ꯌꯧꯔꯕꯗ ꯏꯃꯨꯡꯗ ꯆꯪꯗꯕꯤ ꯗꯥꯔꯤꯗꯨꯗ ꯐꯝꯊ ꯁꯣꯔ ꯍꯣꯟꯇꯣꯛꯏ ꯂꯝꯁꯥꯡ ꯂꯥꯛꯄꯒꯤ꯫ ꯃꯁꯨ ꯅꯨꯄꯤꯁꯨ ꯀꯧꯔꯛꯏ ꯏꯃꯨꯡꯂꯣꯝꯗ ꯑꯣꯟꯁꯤꯟ꯫ "ꯁꯨꯊꯣꯏꯕꯤ! ꯍꯦꯟꯖꯥ, ꯅꯪꯕꯨ ꯇꯥꯕ꯭ꯔꯥ? ꯃꯄꯥꯜꯗ ꯑꯃꯨꯛꯇ ꯊꯣꯛꯂꯛꯎꯅꯦ, ꯑꯕꯣꯛ ꯂꯥꯛꯂꯦꯅꯦ꯫ ꯍꯥꯏ ꯁꯨꯊꯣꯏꯕꯤ!" ꯍꯦꯟꯖꯥ ꯃꯕꯣꯛꯀꯤ ꯀꯥꯗ ꯂꯥꯏꯔꯤꯛ ꯑꯃ ꯌꯦꯡꯂꯝꯕꯅꯤ꯫ ꯃꯄꯥꯜꯗ ꯃꯤ ꯀꯧꯕꯒꯤ ꯈꯣꯟꯖꯦꯜ ꯇꯥꯏ ꯍꯥꯏꯗꯅ ꯃꯥꯅ ꯄꯥꯔꯝꯕ ꯂꯥꯏꯔꯤꯛꯇꯨ ꯊꯝꯂꯝꯗꯨꯅ ꯊꯣꯛꯂꯛꯄꯅꯤ, ꯀꯅꯥꯅꯣ ꯌꯦꯡꯒꯦ ꯍꯥꯏꯗꯅ꯫ ꯃꯕꯣꯛꯅ ꯗꯥꯔꯤꯗꯨꯗ ꯐꯝꯗꯨꯅ ꯂꯩꯔꯝꯕꯗꯨ ꯎꯕꯗ ꯃꯁꯥꯗꯨ ꯏꯊꯛ ꯊꯛꯀꯠꯂꯤ꯫ "ꯑꯕꯣꯛ!" ꯂꯩꯍꯥꯎꯅ, "ꯁꯨꯊꯣꯏꯕꯤ, ꯑꯩ ꯂꯥꯛꯑꯕꯅꯤꯅꯦ, ꯏꯁꯤꯡ ꯈꯤꯇ ꯊꯛꯀꯦ, ꯑꯩ ꯏꯁꯥꯁꯦ ꯆꯣꯛꯊꯕꯅ ꯂꯣꯏꯔꯦ꯫ ꯂꯝꯁꯥꯡ ꯂꯥꯛꯄꯒꯤ ꯏꯁꯤꯡ ꯄꯨꯊꯣꯔꯛꯎ, ꯏꯁꯤꯡ ꯊꯛꯀꯦ꯫" ꯃꯕꯣꯛꯀꯤ ꯁꯣꯛꯆꯤꯜꯂꯕ ꯃꯁꯥꯗꯨ ꯎꯕꯗ ꯍꯦꯟꯖꯥ ꯏꯃꯨꯡ ꯂꯣꯝꯗ ꯏꯁꯤꯡ ꯀꯟꯕ ꯆꯪꯂꯛꯂꯤ꯫ ꯏꯁꯤꯡ ꯈꯨꯖꯥꯏ ꯑꯃ ꯄꯨꯊꯣꯔꯛꯇꯨꯅ ꯃꯕꯣꯛꯇ ꯄꯤꯔꯛꯏ꯫ ꯑꯗꯨꯒ ꯃꯕꯣꯛꯀꯤ ꯅꯥꯛꯇ ꯐꯝꯊꯔꯛꯇꯨꯅ, "ꯑꯕꯣꯛ, ꯋꯥꯕ꯭ꯔꯣ? ꯌꯥꯝꯅ ꯊꯨꯅ ꯂꯥꯛꯏꯅ, ꯊꯕꯛ ꯂꯣꯏꯔꯕ꯭ꯔꯣ?" ꯃꯁꯨꯅ ꯍꯥꯏꯔꯛꯂꯤꯕꯗꯨ ꯈꯨꯝꯗꯕꯤ ꯂꯩꯍꯥꯎ ꯌꯥꯝꯅ ꯍꯥꯎꯅ ꯏꯁꯤꯡ ꯑꯗꯨ ꯒꯔ ꯒꯔ ꯊꯛꯆꯤꯜꯂꯤ꯫ ꯃꯥꯅ ꯊꯛꯄꯗꯨ ꯍꯦꯟꯖꯥ ꯌꯦꯡꯂꯤꯁꯨ꯫ ꯁꯨꯝ ꯌꯦꯡꯂꯛꯄꯗ ꯃꯕꯣꯛꯀꯤ ꯉꯛꯁꯝ ꯃꯄꯥꯗ ꯌꯥꯈꯨꯜ ꯑꯣꯏꯅ ꯇꯥꯔꯤꯕꯗꯨ ꯎꯕꯗ ꯍꯦꯟꯖꯥꯅ, "ꯑꯕꯣꯛ, ꯁꯤꯗꯤ ꯀꯥꯏꯗ ꯁꯣꯛꯂꯨꯔꯤꯕ? ꯌꯥꯝꯅ ꯊꯤꯅ ꯁꯣꯛꯄ ꯃꯥꯜꯂꯤ꯫ ꯑꯁ, ꯑꯩ ꯌꯦꯡꯕꯤꯔꯛꯀꯦ꯫" ꯂꯩꯍꯥꯎ ꯏꯁꯤꯡ ꯊꯛꯂꯝꯕ ꯈꯨꯖꯥꯏ ꯑꯗꯨ ꯊꯝꯗꯨꯅ ꯃꯁꯨꯗ ꯅꯨꯡꯁꯤꯅ ꯌꯦꯡꯂꯒ, "ꯌꯥꯔꯦ, ꯌꯥꯔꯦ, ꯇꯨꯁꯟꯕꯗ ꯇꯧꯕꯅꯤ꯫" "ꯑꯕꯣꯛ, ꯇꯨꯁꯟꯕꯗꯕꯨ ꯌꯥꯈꯨꯜ ꯃꯃꯤ ꯑꯣꯏꯅ ꯇꯥꯅꯕ꯭ꯔꯣ? ꯑꯗꯨꯁꯨ ꯉꯛꯁꯝꯁꯤ ꯈꯛꯇꯗ?" ꯂꯩꯍꯥꯎ ꯅꯣꯛꯂꯒ ꯃꯁꯨꯗ, "ꯍꯦ ꯁꯨꯊꯣꯏꯕꯤ, ꯅꯪꯁꯤꯗꯤꯅꯦ, ꯑꯥꯗ ꯆꯠꯄꯗ ꯈꯖꯤꯛ ꯁꯣꯛꯂꯛꯄꯅꯤ ꯍꯥꯏꯔꯦꯗꯅ꯫ ꯈꯟꯖꯤꯜꯂꯨꯅꯨꯁꯦ ꯀꯥ ꯍꯦꯟꯅ, ꯏꯁꯨꯒꯤ ꯊꯕꯛ ꯍꯥꯞꯅꯕꯅꯤ꯫ ꯃꯗꯨꯒꯤ ꯃꯍꯨꯠ ꯑꯩꯕꯨ ꯀꯥ ꯐꯥꯎꯕꯗꯪ ꯁꯝꯗꯨꯅ ꯄꯨꯁꯤꯜꯂꯨ꯫ ꯏꯁꯥꯁꯤ ꯌꯥꯝꯅ ꯆꯣꯛꯊꯔꯦ꯫ ꯂꯝꯁꯥꯡ ꯆꯠꯄꯒꯤ ꯉꯥꯏꯍꯥꯛꯇ ꯄꯣꯊꯥꯒꯦꯅꯦ ꯑꯕꯣꯛꯁꯦ꯫" ꯍꯦꯟꯖꯥꯁꯨ ꯃꯕꯣꯛꯅ ꯋꯥꯏ ꯍꯥꯏꯔꯛꯄꯗꯨꯗ ꯋꯥ ꯃꯈꯥ ꯁꯝꯊꯗꯕꯤ ꯃꯕꯣꯛꯄꯨ ꯁꯝꯕꯤꯗꯨꯅ ꯀꯥꯗ ꯄꯨꯁꯤꯜꯂꯛꯏ꯫ ꯂꯩꯍꯥꯎ ꯃꯥꯒꯤ ꯀꯥ ꯍꯦꯛ ꯆꯪꯂꯛꯄꯗ ꯂꯥꯏꯔꯤꯛ ꯑꯃ ꯂꯩꯃꯥꯏꯗ ꯇꯥꯔꯤꯕꯗꯨ ꯍꯦꯛ ꯎꯔꯦ꯫ ꯃꯁꯨ ꯅꯨꯄꯤꯗ ꯃꯃꯥꯏ ꯑꯣꯟꯁꯟ ꯃꯨꯟꯅ ꯌꯦꯡꯉꯤ, ꯋꯥꯍꯪꯁꯨ ꯇꯧꯔꯛꯏ꯫ "ꯁꯨꯊꯣꯏꯕꯤ, ꯅꯪꯕꯨ ꯀꯥꯁꯤꯗ ꯆꯪꯂꯝꯕ꯭ꯔꯥ? ꯂꯥꯏꯔꯤꯛ ꯑꯃ ꯃꯈꯥꯗ ꯇꯥꯗꯨꯅ ꯂꯩꯔꯦꯅꯦ꯫" ꯍꯦꯟꯖꯥ ꯃꯁꯥꯗꯨ ꯇꯧꯐꯝ ꯈꯪꯗ꯭ꯔꯦ, ꯃꯊꯣꯡ ꯈꯪꯗ, "ꯑꯕꯣꯛ, ꯑꯩ ꯆꯪꯗꯤꯌꯦ꯫ ꯑꯕꯣꯛꯀꯤ ꯂꯥꯏꯔꯤꯛ ꯊꯝꯂꯤꯕꯁꯤꯗ ꯎꯆꯤꯒꯨꯝꯕ ꯂꯩꯔꯝꯒꯗꯕ ꯃꯥꯜꯂꯤ꯫ ꯉꯔꯥꯡ ꯃꯈꯣꯜ ꯌꯥꯝꯅ ꯇꯥꯏ꯫ ꯑꯗꯨꯅ ꯏꯟꯊꯔꯛꯄꯒ ꯑꯣꯏꯔꯝꯒꯅꯤ꯫ ꯑꯕꯣꯛ, ꯑꯩ ꯂꯧꯈꯠꯂꯒ ꯃꯐꯝ ꯆꯥꯅ ꯊꯝꯒꯦ꯫" ꯁꯤ ꯍꯥꯏꯗꯨꯅ ꯂꯥꯏꯔꯤꯛꯇꯨ ꯄ꯭ꯔꯞ ꯄ꯭ꯔꯞ ꯈꯨꯟꯒꯠꯇꯨꯅ ꯊꯝꯈ꯭ꯔꯦ꯫ ꯃꯕꯣꯛꯅ ꯋꯥꯍꯩ ꯑꯃ ꯍꯥꯏꯕ ꯅꯪꯗ꯭ꯔꯤꯉꯩ ꯂꯩꯍꯥꯎꯅ, "ꯁꯨꯊꯣꯏꯕꯤ, ꯑꯆꯝꯕ ꯂꯥꯏꯔꯤꯛ ꯑꯃꯠꯇ ꯅꯠꯇꯦꯀꯣ ꯃꯁꯦ꯫ ꯈꯣꯡꯅ ꯀꯔꯤꯅ ꯊꯦꯡꯕ ꯌꯥꯗꯦ꯫ ꯍꯌꯦꯡ ꯏꯁꯨꯒꯤ ꯃꯇꯝ ꯌꯧꯔꯛꯂꯕ ꯀꯥꯟꯗ ꯑꯩꯅ ꯇꯥꯛꯀꯅꯤ꯫ ꯆꯠꯂꯣ, ꯆꯠꯂꯣ, ꯅꯊꯧ ꯇꯧꯖꯔꯨꯔꯣ, ꯑꯩꯁꯨ ꯄꯣꯊꯥꯍꯧꯔꯒꯦ꯫" ꯍꯦꯟꯖꯥ ꯃꯕꯣꯛꯀꯤ ꯀꯥꯗꯒꯤ ꯊꯣꯛꯂꯛꯏ꯫ ꯄꯥꯈꯠꯄꯅ ꯃꯤꯍꯨꯜ ꯗꯪ ꯗꯪ ꯍꯥꯏꯗꯨꯅ ꯍꯨꯜꯂꯕꯅꯤ꯫ ꯃꯕꯣꯛꯅꯁꯨ ꯃꯉꯣꯟꯗ ꯆꯤꯡꯅꯈꯤꯗ꯭ꯔꯦ ꯍꯥꯏꯗꯅ ꯃꯥꯁꯨ ꯃꯥꯒꯤ ꯀꯥꯗ ꯆꯪꯈ꯭ꯔꯤ, ꯀꯔꯤ ꯀꯔꯤ ꯈꯔ ꯂꯣꯏꯁꯤꯜꯂꯨꯒꯦ ꯍꯥꯏꯗꯅ꯫ ꯁꯣꯝꯗ ꯈꯝꯕꯤꯁꯨ ꯃꯌꯨꯝ ꯌꯧꯔꯛꯂꯤ꯫ ꯃꯥꯅ ꯍꯦꯛ ꯌꯧꯔꯛꯄꯗ ꯁꯨꯃꯥꯡ ꯊꯦꯂꯣꯡꯗꯨ ꯀꯅꯥꯒꯤ ꯆꯥꯛꯈꯨꯝꯒꯤ ꯑꯔꯩꯕ ꯀꯣꯜ ꯂꯤꯛ, ꯆꯐꯨ ꯎꯌꯥꯟ, ꯈꯥꯕꯩ ꯆꯩꯒ ꯄꯨꯈꯝ ꯇꯥꯗꯨꯅ ꯂꯩꯔꯤ꯫ ꯃꯗꯨ ꯎꯕꯗ ꯈꯝꯕꯤꯗꯤ ꯍꯥꯟꯅꯗꯒꯤ ꯁꯥꯎꯅꯤꯡꯗꯨꯅ ꯂꯥꯛꯄꯒ ꯑꯆꯥꯛꯄ ꯃꯩꯗ ꯘꯤ ꯍꯩꯖꯤꯟꯕꯒꯨꯝ ꯊꯣꯛꯈ꯭ꯔꯦꯗꯣ꯫ ꯋꯥꯅꯒ ꯍꯜꯂꯛꯄꯗꯨꯗ ꯂꯩꯔꯝꯂꯤꯕ ꯐꯤꯕꯝꯗꯨ ꯎꯕꯗ ꯃꯤꯍꯨꯜꯗꯨ ꯂꯋꯥꯏ ꯂꯨꯇꯣꯜꯗ ꯍꯨꯟꯈꯤꯗꯨꯅ ꯎꯈꯣꯡ ꯇꯦꯟ ꯑꯃꯗ ꯉꯥꯔꯒ ꯂꯩꯔꯤꯕ ꯁꯅꯥꯍꯜꯗ ꯃꯃꯤꯠꯇꯨ ꯈꯥꯅ ꯌꯦꯡꯉꯛꯏ꯫ ꯁꯅꯥꯍꯜ ꯃꯆꯤꯜꯗꯁꯨ ꯀꯩ ꯀꯩꯅꯣ ꯃꯨꯔꯨꯝ ꯃꯨꯔꯨꯝ ꯁꯣꯜꯂꯤ꯫ "ꯆꯥꯛ, ꯆꯥꯛ, ꯆꯥꯛ ꯂꯥꯝꯃꯤ, ꯆꯥꯛ ꯆꯥꯒꯦ, ꯆꯥꯛ, ꯆꯥꯛ ꯄꯤꯌꯣ!" ꯁꯅꯥꯍꯜꯅ ꯉꯥꯡꯂꯤꯕ ꯁꯣꯜꯂꯤꯕꯗꯨ ꯇꯥꯏ꯫ ꯈꯝꯕꯤ ꯁꯥꯎꯅ, "ꯍꯦ ꯑꯉꯥꯎꯕ, ꯅꯪ ꯅꯊꯤꯕꯣꯡ ꯌꯥꯝꯅ ꯆꯥꯅꯤꯡꯕ ꯅꯠꯇ꯭ꯔꯣ? ꯆꯥꯛ ꯌꯥꯝ ꯂꯥꯝꯂꯕ ꯅꯠꯇ꯭ꯔꯥ, ꯍꯥ? ꯐꯩ, ꯐꯩ, ꯍꯦ, ꯍꯦ!" ꯁꯤ ꯍꯥꯏꯗꯅ ꯑꯗꯨꯋꯥꯏꯗ ꯂꯩꯔꯤꯕ ꯂꯩꯕꯥꯛꯁꯤꯡ, ꯂꯩꯉꯣꯏꯁꯤꯡ ꯑꯗꯨ ꯈꯨꯖꯣꯞ ꯑꯃ ꯊꯟꯅ ꯄꯥꯏꯈꯠꯇꯨꯅ ꯂꯥꯛꯂꯒ ꯍꯦꯛꯇ ꯁꯅꯥꯍꯟꯒꯤ ꯃꯈ꯭ꯌꯥꯠ ꯃꯅꯨꯡꯗꯨꯗ ꯅꯝꯁꯤꯟꯅꯕ ꯇꯧꯔꯤ꯫ ꯁꯅꯥꯍꯟꯁꯨ ꯇꯧꯔꯛꯀꯅꯨ ꯍꯥꯏꯒꯨꯝꯗꯅ ꯃꯃꯥꯏꯗꯨ ꯐꯠ ꯐꯠ ꯅꯥꯀꯜ ꯑꯃꯗ ꯑꯃꯗ ꯑꯣꯟꯗꯨꯅ ꯈꯥꯡꯂꯤ꯫ ꯑꯗꯨꯕꯨ ꯈꯝꯕꯤ ꯍꯤꯡꯆꯥꯕꯤꯒꯤ ꯁꯛꯂꯣꯟ ꯂꯧꯗꯨꯅ ꯃꯥꯅ ꯉꯝꯗꯕ ꯌꯥꯗꯦ ꯃꯇꯧꯒꯨꯝ ꯑꯉꯥꯎꯕ ꯁꯅꯥꯍꯟꯒꯤ ꯃꯈ꯭ꯌꯥꯠꯇꯣ ꯐꯥꯛꯇꯣꯛꯇꯨꯅ ꯂꯩꯕꯥꯛꯁꯤꯡ ꯑꯗꯨ ꯒꯤꯠ ꯒꯤꯠ ꯅꯝꯁꯤꯜꯂꯤ꯫ "ꯆꯥꯎ, ꯆꯥꯎ, ꯅꯊꯤꯕꯣꯡ ꯂꯥꯝꯂꯕꯗꯤꯅꯦ, ꯁꯤ ꯆꯥꯎ, ꯅꯌꯥꯗꯨꯗ, ꯈꯪꯕ꯭ꯔꯥ? ꯑꯣꯊꯣꯛꯄ ꯌꯥꯔꯣꯏ, ꯆꯥꯎ ꯅꯪꯗꯤ!" "ꯂꯩꯕꯥꯛꯄꯨ ꯀꯔꯝꯅ ꯆꯤꯟꯖꯥꯛ ꯑꯃꯒꯨꯝ ꯆꯥꯒꯅꯤ?" ꯁꯅꯥꯍꯜ ꯂꯩꯕꯥꯛꯁꯤꯡ ꯑꯗꯨ ꯀꯥꯝꯊꯣꯔꯛꯏ꯫ ꯂꯥꯏꯕꯛꯅ ꯊꯤꯔꯤꯕꯁꯨ ꯃꯗꯥꯎꯅ ꯌꯥꯗ꯭ꯔꯤꯕꯁꯨ ꯀꯥꯝꯊꯣꯔꯛꯄꯗꯨ ꯈꯝꯕꯤꯒꯤ ꯃꯃꯥꯏꯗ ꯂꯣꯏꯅ ꯀꯥꯝꯁꯤꯜꯂꯕꯅꯤ꯫ ꯈꯝꯕꯤꯒꯤ ꯃꯃꯥꯏ ꯃꯃꯤꯠ ꯂꯩꯕꯥꯛꯅ ꯄꯨꯡꯇꯩ ꯇꯩꯔꯤ꯫ ꯁꯅꯥꯍꯜ ꯃꯗꯨ ꯎꯕꯗ ꯄꯥꯈꯠꯈ꯭ꯔꯗꯨꯅ ꯆꯦꯟꯅꯕ ꯇꯧꯔꯛꯏ ꯊꯣꯡꯒꯥꯜ ꯑꯗꯣꯝꯗ꯫ ꯁꯅꯥꯍꯜ ꯃꯈꯣꯡꯗꯨ ꯊꯥꯡꯗꯨꯅ ꯈꯔ ꯆꯦꯟꯊꯣꯔꯛꯄ ꯍꯧꯕꯒ ꯀꯗꯥꯏꯗꯒꯤꯅꯣ ꯈꯪꯗꯦ, ꯈꯝꯕꯤꯅ ꯆꯩ ꯑꯃ ꯂꯪꯉꯛꯏ꯫ ꯇꯥꯟꯅ ꯆꯥꯗ꯭ꯔꯤꯕꯁꯨ ꯁꯅꯥꯍꯟꯒꯤ ꯃꯈꯣꯡꯗ ꯄꯥꯟꯗꯨꯅ ꯆꯦꯜꯂꯝꯕꯗꯨ ꯎꯞꯇꯨꯅ ꯇꯨꯁꯟꯈ꯭ꯔꯦ꯫ ꯆꯩꯅꯥ ꯑꯗꯨꯅ ꯁꯅꯥꯍꯜ ꯆꯦꯟꯕ ꯉꯝꯗ꯭ꯔꯦ꯫ ꯈꯝꯕꯤ ꯁꯥꯎꯅ ꯂꯥꯛꯏ, ꯑꯗꯨꯒ ꯁꯅꯥꯍꯜꯒꯤ ꯃꯈꯣꯡ ꯃꯅꯥꯛꯇ ꯂꯩꯔꯤꯕ ꯆꯩꯗꯣ ꯄꯥꯏꯈꯠꯇꯨꯅ ꯃꯊꯣꯡ ꯈꯪꯗ ꯐꯗꯔꯠ ꯐꯗꯔꯠ ꯃꯃꯥꯏ ꯃꯃꯤꯠ ꯈꯪꯗꯅ ꯄꯪꯀꯟꯗ ꯀꯟꯁꯜꯂꯤ꯫ ꯈꯝꯕꯤꯅ, "ꯅꯪ ꯌꯥꯝꯅ ꯆꯦꯟꯅꯤꯡꯕ ꯅꯠꯇ꯭ꯔꯣ? "ꯑꯗꯨ ꯑꯣꯏꯇꯥꯔꯕꯗꯤ ꯅꯈꯣꯡꯁꯦ ꯊꯨꯗꯦꯛꯄ ꯇꯥꯕꯅꯤ" ꯍꯥꯏꯗꯅ ꯃꯈꯣꯡꯗꯨꯗ ꯇꯤꯈꯠꯇꯅ ꯀꯟꯁꯜꯂꯤ꯫ ꯅꯈꯣꯡ ꯇꯦꯛꯂꯣ ꯍꯥꯏꯕꯒꯤ ꯃꯇꯥꯒꯨꯝ ꯃꯇꯧꯒꯨꯝ꯫ ꯁꯅꯥꯍꯜ ꯑꯣꯟꯅ ꯊꯣꯏꯅ ꯆꯩꯅꯥ ꯈꯥꯡꯂꯤ꯫ ꯃꯈꯣꯡꯗꯨꯁꯨ ꯅꯥꯕꯅ ꯂꯣꯏꯔꯦ꯫ ꯃꯁꯥꯗꯨꯁꯨ ꯀꯩꯅꯣꯝ ꯑꯃ ꯇꯧꯈ꯭ꯔꯦ ꯆꯩꯅꯥ ꯈꯣꯜꯗꯨꯅ꯫ ꯒ꯭ꯌꯥꯟ ꯇꯥꯗ꯭ꯔꯗꯨꯅ ꯂꯩꯈ꯭ꯔꯦ꯫ ꯁꯥꯗꯣ ꯐꯗ꯭ꯔꯥꯛ ꯐꯗ꯭ꯔꯥꯛ ꯇꯥꯔꯦ, ꯆꯥꯛꯀ ꯆꯥꯗꯕꯒ꯫ ꯍꯣꯜꯂꯤꯕ ꯁꯣꯔꯗꯨ ꯈꯛꯇ ꯉꯥꯏꯔꯤ꯫ ꯏ ꯀꯌꯥꯁꯨ ꯊꯣꯛꯂꯤ ꯍꯛꯆꯥꯡꯒꯤ ꯃꯐꯝ ꯃꯐꯝꯗꯒꯤ꯫ ꯈꯝꯕꯤꯅ, "ꯑꯩꯒꯤ ꯏꯐꯝꯗꯒꯤ ꯆꯦꯟꯒꯦ ꯈꯜꯂꯕꯗꯤꯅꯦ, ꯅꯪꯕꯨꯁꯨ ꯑꯩꯅ ꯉꯥꯎꯗꯨꯅ ꯅꯄꯨꯟꯁꯤ ꯆꯨꯞꯄ ꯊꯝꯒꯅꯤ꯫ ꯁꯤꯅꯤꯡꯂꯕꯁꯨ ꯁꯤꯕ ꯉꯝꯗ, ꯍꯤꯡꯂꯕꯁꯨ ꯅꯄꯨꯟꯁꯤꯗꯣ ꯑꯥꯔꯊ ꯊꯣꯛꯇꯅ ꯁꯣꯏꯅꯥꯏꯕ ꯃꯤꯁꯛ ꯑꯃꯒꯨꯝ ꯊꯝꯒꯅꯤ꯫ ꯑꯩꯅ ꯅꯪꯕꯨ ꯂꯦꯝꯅ ꯊꯥꯒꯅꯤ ꯍꯥꯏꯕꯗꯤ ꯈꯛ ꯈꯜꯂꯨꯅꯨ꯫ ꯍꯥꯠꯀꯅꯤ, ꯄꯨꯝꯅꯃꯛ ꯍꯥꯠꯀꯅꯤ꯫ ꯈꯨꯗꯤꯡꯃꯛ ꯑꯩꯅ ꯉꯝꯅ ꯄꯥꯟꯒꯅꯤ꯫" ꯁꯤ ꯍꯥꯏꯗꯅ ꯁꯅꯥꯍꯟꯒꯤ ꯃꯁꯥꯗꯣ ꯁꯣꯔꯣ ꯁꯣꯔꯣ ꯆꯤꯡꯗꯨꯅ ꯄꯨꯔꯛꯂꯒ ꯌꯦꯅꯈꯥꯗꯨꯗ ꯊꯧꯔꯤ ꯇꯧꯔꯒ ꯃꯁꯥꯗꯨ ꯌꯦꯠꯁꯤꯜꯂꯤ ꯎ ꯑꯃꯗ꯫ ꯈꯝꯕꯤ ꯑꯃꯨꯛ ꯄꯨꯔꯞ ꯄꯨꯔꯞ ꯕꯥꯜꯇꯤꯟ ꯑꯃ ꯃꯅꯤꯡꯗꯒꯤ ꯂꯧꯔꯨꯗꯨꯅ ꯏꯁꯤꯡ ꯂꯥꯛꯍꯜꯂꯤ꯫ ꯑꯗꯨꯒ ꯁꯅꯥꯍꯜꯒꯤ ꯃꯁꯥꯗ ꯖ꯭ꯋꯥꯏ ꯍꯦꯛꯇ ꯍꯩꯖꯤꯜꯂꯤ꯫ ꯋꯥꯈꯜ ꯂꯥꯛꯅꯕꯅꯤ ꯍꯥꯏꯗꯅ ꯇꯧꯔꯤꯕꯅꯤ꯫ ꯁꯨꯝꯅꯇꯪꯒꯤ ꯃꯀꯣꯛꯇꯒ ꯏꯁꯤꯡ ꯈꯖꯤꯛ ꯊꯥꯕꯒ ꯅꯠꯇꯦ꯫ ꯁꯅꯥꯍꯜ ꯃꯁꯥꯗꯒꯤ ꯏꯁꯤꯡꯒ ꯏꯒ ꯌꯥꯟꯁꯤꯜꯂꯒ ꯆꯦꯟꯊꯔꯛꯂꯤ ꯑꯉꯥꯡꯕ ꯏꯈꯦꯡ ꯀꯌꯥꯁꯨ꯫ ꯉꯝꯃꯤ ꯍꯥꯏꯗꯨꯅꯕꯨ ꯑꯁꯨꯝꯕ ꯃꯤ ꯑꯃꯗ ꯍꯦꯛꯇ ꯍꯟꯊꯅ ꯌꯦꯡꯕ, ꯊꯤꯅ ꯉꯥꯡꯕ ꯃꯤꯑꯣꯏꯕ ꯑꯃꯅ ꯆꯠꯂꯣꯏꯗꯕ ꯂꯝꯆꯠ ꯀꯌꯥ ꯆꯠꯄ ꯑꯁꯤꯕꯨ ꯍꯧꯅꯕ꯭ꯔꯥ? ꯑꯗꯨꯕꯨ ꯈꯝꯕꯤ ꯃꯥꯗꯤ ꯊꯋꯥꯏ ꯄꯥꯟꯗ꯭ꯔꯕꯒꯤ ꯁꯛꯇꯝ ꯂꯧꯗꯨꯅ ꯃꯤꯕꯨ ꯑꯣꯠꯄ ꯅꯩꯕ ꯇꯧꯗꯨꯅ ꯃꯍꯥꯛ ꯃꯁꯥ ꯍꯔꯥꯎꯔꯤ, ꯅꯣꯛꯂꯤ꯫ ꯁꯅꯥꯍꯜꯒꯤ ꯃꯇꯧꯗꯤ ꯌꯦꯡꯍꯩꯗ꯭ꯔꯤ꯫ ꯑꯗꯨꯛꯀꯤ ꯃꯇꯤꯛ ꯐꯤꯕꯝ ꯁꯣꯛꯆꯤꯜꯂꯤ꯫ ꯃꯤ ꯑꯃꯅꯤ ꯍꯥꯏꯕꯗ ꯃꯁꯥꯗꯨ ꯃꯥꯒꯤ ꯍꯛ ꯑꯃꯠꯇ ꯂꯩꯇꯕꯒꯨꯝ ꯇꯧꯔꯤ꯫ ꯅꯔꯥꯜ ꯑꯣꯏꯖꯧ ꯍꯥꯏꯔꯁꯤꯔꯥ? ꯍꯥꯏꯔꯣꯏꯗ, ꯅꯔꯥꯜ ꯅꯠꯇꯦ ꯅꯪꯒꯤ꯫ ꯇꯝꯈ꯭ꯔꯕꯅꯤ ꯏꯁꯣꯔ ꯃꯥꯅ ꯅꯪꯒꯤ ꯂꯥꯏꯕꯛꯇ ꯑꯁꯨꯝ ꯇꯧ ꯍꯥꯏꯗꯅ꯫ ꯏꯁꯣꯔꯒꯤ ꯀꯨꯝꯍꯩ ꯇꯞꯅ ꯇꯞꯅ ꯌꯦꯡꯁꯤ ꯑꯩꯈꯣꯏꯁꯨ꯫ ꯅꯥꯀꯜ ꯑꯃꯔꯣꯝꯗꯅ ꯄꯦꯃ ꯏꯁꯧ ꯂꯥꯡ ꯂꯥꯡꯗꯨꯅ ꯃꯈꯨꯠꯇ ꯁꯅꯥꯕꯨꯜ ꯑꯃ ꯄꯥꯏꯗꯨꯅ ꯊꯣꯛꯂꯛꯂꯤ꯫ ꯃꯆꯤꯜꯗꯁꯨ ꯃꯔꯨꯝ ꯃꯔꯨꯝ ꯁꯣꯜꯂꯤ꯫ "ꯏꯆꯥ ꯅꯤꯉꯣꯜ ꯌꯥꯎꯗꯕꯁꯦ ꯑꯣꯟꯊꯣꯛꯅ ꯅꯨꯡꯉꯥꯏꯈꯤꯗ꯭ꯔꯦꯗ ꯑꯩꯁꯦ꯫ ꯑꯩ ꯌꯨꯝꯒꯤ ꯊꯕꯛ ꯏꯪꯈꯥꯡ ꯃꯇꯦꯡ ꯄꯥꯡꯅꯕ ꯑꯃꯠꯇ ꯍꯦꯛ ꯂꯩꯇꯦꯗꯀꯣ꯫ ꯏꯆꯥ ꯅꯤꯄꯥ ꯑꯃꯈꯛ ꯌꯥꯎꯕꯗꯨꯅ ꯅꯣꯡꯉꯥꯟꯕꯗꯒꯤ ꯅꯨꯃꯤꯠ ꯇꯥꯕ ꯐꯥꯎꯕ ꯀꯗꯥꯏ ꯆꯠꯂꯤꯕꯅꯣ ꯈꯪꯗꯦ꯫ ꯃꯄꯥꯁꯨ ꯉꯥꯏꯔꯦ, ꯊꯕꯛ ꯏꯪꯈꯥꯡ ꯆꯠꯂꯤꯕꯅꯤ ꯍꯥꯏꯗꯨꯅ ꯆꯠꯈ꯭ꯔꯦ꯫ ꯀꯨꯞꯅꯣꯝꯁꯤꯅ ꯑꯩꯉꯣꯟꯗ ꯂꯣꯏꯅ ꯇꯥꯍꯧꯕ꯫ ꯃꯤꯅꯗꯤ ꯍꯥꯏꯅꯤ, ꯏꯃꯨꯡꯒꯤ ꯊꯕꯛꯄꯨ ꯍꯥꯏꯗꯅ ꯃꯀꯨꯞ ꯃꯇꯥ ꯇꯧꯕꯅ ꯍꯦꯟꯅ ꯋꯥꯏ ꯁꯤꯗꯤ꯫ ꯃꯈꯣꯏꯅ ꯈꯪꯗ꯭ꯔꯤꯕ꯫ ꯀꯥꯟꯅꯗꯦ꯫ ꯏꯆꯥ ꯊꯌꯥꯏꯁꯦ ꯃꯧ ꯑꯃ ꯄꯔꯞ ꯄꯔꯞ ꯊꯤꯍꯟꯗꯕ ꯌꯥꯗ꯭ꯔꯤ ꯑꯩ꯫" ꯉꯥꯡ ꯉꯥꯡꯗꯨꯅ ꯄꯨꯈ꯭ꯔꯤ ꯑꯆꯧꯕ ꯂꯩꯕ ꯑꯗꯣꯝꯗ ꯌꯧꯁꯤꯜꯂꯛꯂꯤ꯫ ꯃꯈꯣꯏꯗꯨꯗꯒꯤ ꯄꯨꯔꯅꯤꯃꯥꯗꯨꯁꯨ ꯏꯁꯤꯡ ꯁꯣꯛꯂꯝꯂꯤ꯫ ꯊꯦꯡꯅꯩ꯫ ꯄꯦꯃꯅ, "ꯍꯩꯃꯥ, ꯄꯨꯔꯅꯤꯃꯥ, ꯅꯪꯕꯨ ꯏꯁꯤꯡ ꯂꯥꯈꯠꯄ ꯂꯥꯛꯂꯤꯕ꯭ꯔꯣ?" "ꯍꯣꯏ ꯏꯆꯦ, ꯏꯆꯦꯁꯨ ꯏꯁꯤꯡ ꯁꯣꯛꯄ ꯂꯥꯛꯄꯤꯔꯤꯕ꯭ꯔꯣ?" "ꯍꯣꯏꯅꯦꯍꯦ, ꯃꯤꯔꯣꯜ ꯂꯩꯖꯗꯕ ꯀꯥꯏꯁꯤ ꯋꯥꯈ꯭ꯔꯕ꯫ ꯑꯩ ꯁꯣꯜꯂꯦ ꯀꯥꯏꯅꯒ ꯂꯩꯊꯣꯛꯄ ꯌꯥꯕ ꯅꯠꯇꯦ꯫ ꯈꯔꯁꯨ ꯄꯣꯊꯥꯅꯤꯡꯉꯤ꯫ ꯑꯗꯨꯕꯨ ꯍꯟꯗꯛꯇꯤꯅꯦ, ꯏꯃꯧ ꯊꯤꯖꯤꯜꯂꯒꯦ ꯈꯜꯂꯤꯌꯦ꯫ ꯍꯟꯗꯛ ꯃꯔꯛꯁꯤꯁꯨꯅꯦ, ꯅꯨꯄꯤ ꯑꯃ ꯀꯣꯏꯔꯤ ꯀꯥꯏꯅ ꯌꯥꯝ ꯍꯥꯏꯔꯤꯅꯦ ꯊꯌꯥꯏꯗꯣ, ꯄꯨꯔꯅꯤꯃꯥ ꯅꯪꯕꯣ꯫ ꯑꯩꯁꯨ ꯏꯆꯥꯅ ꯄꯨꯁꯤꯜꯂꯛꯂꯒꯅ ꯄꯨꯁꯤꯜꯂꯛꯂꯦ, ꯅꯠꯇ꯭ꯔꯒꯅ ꯑꯩꯈꯣꯏꯅ ꯍꯥꯏꯕ ꯆꯠꯍꯟꯕ ꯇꯥꯔꯦꯗꯅ꯫" ꯄꯨꯔꯅꯤꯃꯥ ꯃꯆꯦ ꯄꯦꯃꯗ ꯈꯔ ꯂꯨꯊꯅ, "ꯏꯆꯦ, ꯑꯩꯈꯣꯏ ꯊꯌꯥꯏꯁꯤꯕꯨ ꯀꯗꯥꯏꯗꯒꯤꯅꯣꯅꯦ ꯀꯣꯏꯔꯤꯕꯗꯨꯕꯣ?" "ꯈꯪꯗꯦ, ꯈꯪꯗꯦ, ꯑꯅꯛꯄꯗꯒꯤꯅꯤꯗ ꯍꯥꯏ꯫ ꯃꯁꯛ ꯃꯇꯧꯅ ꯀꯔꯝ ꯇꯧꯔꯤꯕ ꯖꯥꯠꯅꯣ ꯑꯩꯁꯨ ꯈꯪꯅꯤꯡꯂꯤꯕꯅꯤꯅꯦꯍꯦ꯫ ꯄꯨꯔꯅꯤꯃꯥ, ꯏꯃꯧ ꯀꯥꯏꯗꯨ ꯎꯅꯤꯡꯂꯦꯅꯦ ꯅꯪꯕꯣ꯫" "ꯑꯗꯣ ꯏꯆꯦ, ꯑꯩ ꯀꯩꯅꯣꯝꯇ ꯍꯥꯏꯖꯒꯦ꯫" "ꯍꯩꯃꯥ, ꯀꯔꯤꯅꯣꯅꯦ ꯄꯨꯔꯅꯤꯃꯥ, ꯏꯀꯣꯏ ꯀꯣꯏꯕꯗꯧꯅ ꯇꯧꯔꯤꯕꯁꯤꯕꯨ? ꯍꯥꯏꯌꯨꯅꯦ ꯅꯪꯕꯣ꯫" "ꯇꯨ, ꯑꯁꯤꯗ ꯐꯝꯃꯨ, ꯊꯥꯛ ꯊꯥꯛ ꯂꯩꯕꯁꯤꯗ, ꯁꯤꯗ ꯉꯥꯛꯇ ꯑꯗꯨꯝ ꯐꯝꯊꯣꯛꯁꯤꯁꯦ, ꯀꯩꯗꯧꯔꯨꯒꯗꯕꯅꯣ? ꯊꯕꯛ ꯊꯕꯛꯇ ꯇꯧ ꯂꯩꯗꯣꯏ ꯁꯔꯨꯛꯅꯦ, ꯅꯣꯡ ꯐꯥꯗꯣꯛ ꯐꯝꯕꯕꯨ ꯀꯩꯗꯧꯏ ꯍꯥꯏꯒꯦꯅꯦ? ꯑꯗꯨꯒꯅꯦ, ꯅꯪꯅ ꯇꯝꯅꯤꯡꯂꯤꯕꯗꯣ ꯂꯣꯏꯅ ꯇꯝꯃꯨ꯫" ꯄꯨꯔꯅꯤꯃꯥ, ꯄꯦꯃ ꯑꯅꯤꯗꯣ ꯆꯪꯁꯤꯟꯅꯗꯨꯅ ꯐꯝꯐꯝ ꯂꯩꯔꯤꯕ ꯑꯗꯣꯝꯗ ꯐꯝꯊꯃꯤꯟꯅꯩ꯫ ꯄꯦꯃꯅ, "ꯄꯨꯔꯅꯤꯃꯥ, ꯀꯔꯤ ꯋꯥꯅꯣ ꯍꯥꯏꯌꯨꯅꯦ?" "ꯋꯥꯁꯤ ꯏꯆꯦ, ꯂꯥꯟꯅ ꯈꯟꯅꯔꯣꯏꯁꯤꯀꯣ꯫ ꯑꯩꯁꯨ ꯀꯅꯥ ꯅꯠꯇꯦ ꯍꯥꯏꯗꯅ ꯍꯧꯗꯣꯛꯆꯗꯣꯔꯤꯕꯅꯤ꯫" "ꯀꯔꯤꯅꯣꯅꯦ ꯄꯨꯔꯅꯤꯃꯥ ꯅꯪꯕꯣ, ꯀꯣꯊ ꯀꯣꯊꯗꯅ ꯂꯩꯔꯤꯕꯁꯤꯕꯣ? ꯍꯥꯏꯅꯤꯡꯂꯕꯗꯤ ꯗꯣꯡ ꯗꯣꯡ ꯍꯥꯏꯌꯨꯅꯦ꯫" "ꯏꯆꯦ, ꯑꯩꯒꯤ ꯏꯅꯥꯎ ꯁꯨꯟꯗꯔꯗꯣ, ꯑꯗꯨꯅ ꯑꯁꯝꯕ ꯂꯝꯕꯤ ꯌꯦꯡ ꯌꯦꯡꯗꯨꯅ ꯍꯟꯗꯛꯇꯤ ꯈꯔ ꯆꯠꯂ ꯃꯥꯜꯂꯦ ꯊꯕꯛꯇꯣ ꯃꯥꯒꯤ꯫ ꯑꯗꯨꯗꯅꯦ, ꯈꯣꯏ ꯊꯌꯥꯏꯁꯦ ꯑꯁꯣꯝꯒꯤ ꯃꯤꯅ ꯆꯪꯅꯗꯕ ꯌꯨꯝ ꯑꯃ ꯂꯩꯕꯗꯨꯒꯤ ꯊꯣꯡꯒꯥꯜꯗꯅꯦ ꯃꯇꯣꯏꯅ ꯎꯏ ꯍꯥꯏꯌꯦꯅꯦ꯫ ꯅꯨꯄꯤ ꯃꯆꯥ ꯑꯃꯁꯨ ꯍꯦꯛ ꯍꯦꯛ ꯎꯅ ꯃꯥꯜꯂꯤ꯫ ꯑꯩꯅꯕꯨꯗꯤ ꯊꯦꯡꯅꯕ ꯅꯠꯇ꯭ꯔꯦꯀꯣ ꯏꯆꯦ꯫ ꯕꯦꯝꯃꯁꯨ ꯃꯃꯥꯏꯗꯨ ꯄꯨꯔꯅꯤꯃꯥꯗ ꯄꯨꯂꯞ ꯑꯣꯟꯁꯤꯟꯗꯨꯅ ꯈꯔ ꯂꯨꯊꯅ ꯋꯥ ꯉꯥꯡꯉꯛꯏ꯫ "ꯀꯔꯤꯅꯣꯅꯦ ꯄꯨꯔꯅꯤꯃꯥ, ꯅꯪꯅ ꯍꯥꯏꯔꯤꯕꯁꯤꯕꯨ ꯆꯨꯝꯂꯕ꯭ꯔꯣ? ꯑꯩꯒꯤ ꯏꯆꯥ ꯅꯤꯄꯥ ꯊꯌꯥꯏꯅꯕꯨ ꯑꯗꯣꯝꯗ ꯆꯠꯂꯦ ꯍꯥꯏꯕ? ꯃꯥꯗꯤ ꯑꯗꯣꯝꯗ ꯑꯃꯨꯛ ꯐꯥꯎꯕ ꯆꯠꯇꯕꯅꯤꯅꯦ꯫ ꯑꯗꯨꯒ?" "ꯍꯣ ꯏꯆꯦ, ꯑꯩꯒꯤ ꯏꯅꯥꯎꯅ ꯑꯩꯉꯣꯟꯗ ꯆꯤꯟ ꯊꯤꯒꯗꯕ ꯅꯠꯇꯦꯅꯦ꯫ ꯑꯗꯣ ꯆꯠꯄꯨ ꯆꯠꯂꯕꯁꯨ, ꯆꯠꯄꯨ ꯆꯠꯇ꯭ꯔꯕꯁꯨ ꯆꯦꯛꯁꯤꯟꯁꯤ ꯏꯆꯦ꯫ ꯏꯆꯥ ꯊꯌꯥꯏꯗꯣ ꯐꯕꯅꯤꯅꯦ꯫" "ꯏꯁ, ꯀꯩꯅꯣꯅꯦ ꯄꯨꯔꯅꯤꯃꯥ ꯑꯩꯕꯣ, ꯇꯥꯔꯤꯕ ꯄꯥꯎꯁꯤꯕꯣ? ꯏꯆꯥ ꯊꯌꯥꯏꯅꯕꯨ ꯊꯥꯖꯗꯦꯅꯦ ꯑꯩꯗꯤ꯫" "ꯍꯣ ꯏꯆꯦ, ꯑꯩꯅꯁꯨ ꯅꯣꯡꯃ ꯏꯁꯤꯡ ꯁꯣꯛꯄ ꯊꯣꯛꯂꯛꯄꯗꯨꯁꯨꯅꯤ, ꯅꯨꯄꯤ ꯑꯃꯒ ꯐꯅ ꯀꯨꯏꯅ ꯋꯥꯔꯤ ꯁꯥꯟꯅꯩ꯫ ꯁ꯭ꯋꯥꯏ ꯂꯩꯁꯥꯕꯤꯗꯤ ꯑꯩꯁꯨ ꯂꯣꯏꯅ ꯈꯪꯉꯤꯗ꯫ ꯑꯗꯨꯗ ꯃꯍꯥꯛꯀ ꯂꯩꯃꯤꯟꯅꯔꯝꯂꯤꯕꯗꯨꯗꯤ ꯈꯪꯗꯦ꯫ ꯑꯗꯨꯒ ꯋꯥꯔꯤ ꯁꯥꯟꯅꯕ ꯂꯣꯏꯔꯦ ꯍꯥꯏꯔꯀꯥꯟꯗꯅꯦ, ꯃꯈꯣꯏ ꯑꯁꯣꯝ ꯌꯨꯝ ꯃꯥꯏꯀꯩꯔꯣꯝꯗ ꯁꯨꯝ ꯆꯠꯈ꯭ꯔꯤꯕꯅꯤꯅꯦ꯫ ꯃꯤ ꯆꯪꯅꯗꯕ ꯑꯁꯣꯝꯗ꯫ ꯊꯨꯅ ꯈꯪꯗꯣꯛꯄꯤꯌꯨꯀꯣ ꯏꯆꯦ, ꯍꯥꯏꯖꯤꯟꯕꯒꯗꯤ ꯅꯠꯇꯦ꯫" ꯕꯦꯝꯃꯅ, "ꯍꯣꯏ, ꯍꯣꯏ, ꯍꯣꯏ, ꯅꯪꯅ ꯍꯥꯏꯔꯛꯂꯤꯁꯦ ꯐꯔꯦ꯫ ꯑꯩ ꯍꯪꯂꯒꯦ ꯏꯆꯥꯗ꯫ ꯅꯪꯅ ꯇꯝꯂꯝꯗ꯭ꯔꯕꯗꯤꯅꯦ ꯁꯣꯏꯔꯝꯅꯤꯗ꯫ ꯑꯗꯣ ꯏꯆꯦ, ꯑꯩꯈꯣꯏ ꯑꯁꯣꯝ ꯏꯄꯥꯝꯂꯣꯝꯗꯁꯨ ꯏꯅꯥꯎꯅꯨꯄꯤ ꯃꯁꯛ ꯐꯖ ꯐꯖꯕ ꯌꯥꯝꯅ ꯂꯩ꯫ ꯏꯆꯦꯅ ꯏꯃꯧ ꯄꯥꯝꯂꯕꯗꯤꯅꯦ, ꯑꯩꯒꯁꯨ ꯇꯥꯟꯅꯁꯤꯀꯣ꯫ ꯐꯪꯗ ꯐꯪꯗ꯭ꯔꯕꯗꯤ ꯏꯆꯦ꯫" ꯕꯦꯝꯃ ꯋꯥ ꯃꯆꯦꯠ ꯑꯃꯠꯇ ꯉꯥꯡꯂꯛꯇꯦ, ꯇꯨꯃꯤꯟꯅ ꯂꯩ꯫ ꯍꯣꯏ ꯍꯥꯏꯅ ꯃꯍꯥꯛ ꯃꯉꯛꯇꯨ ꯍꯥꯏꯐꯦꯠ ꯅꯣꯝꯃꯤ꯫ ꯄꯨꯔꯅꯤꯃꯥꯅ, "ꯃꯇꯝꯁꯤꯁꯨ ꯊꯦꯡꯖꯤꯜꯂꯛꯂꯦ꯫ ꯏꯆꯦ, ꯑꯩ ꯆꯠꯅꯅꯕ ꯇꯧꯔꯒꯦ꯫ ꯍꯜꯂꯛꯇꯦ ꯍꯥꯏꯔꯝꯂꯅꯤ꯫ ꯑꯩ ꯆꯠꯂꯦꯀꯣ ꯏꯆꯦ꯫" ꯁꯤ ꯍꯥꯏꯔꯝ ꯄꯨꯔꯅꯤꯃꯥ ꯆꯠꯈ꯭ꯔꯦ꯫ ꯕꯦꯝꯃꯁꯨ ꯋꯥꯈꯜ ꯑꯃꯗꯤ ꯃꯨꯟꯅ ꯈꯜꯍꯧꯏ꯫ ꯃꯥꯁꯨ ꯑꯃꯨꯛ ꯏꯁꯤꯡ ꯂꯥꯈꯠꯇꯨꯅ ꯃꯌꯨꯝ ꯍꯟꯈ꯭ꯔꯦ꯫ ꯅꯨꯃꯤꯗꯥꯡꯒꯤ ꯃꯇꯝꯅꯤ, ꯍꯦꯟꯖꯥ ꯆꯥꯛ ꯊꯣꯡꯂꯤ꯫ ꯃꯕꯣꯛꯁꯨ ꯅꯥꯀꯜꯗ ꯃꯩ ꯌꯥꯏꯔꯤ꯫ ꯇꯨꯃꯤꯟ ꯇꯨꯃꯤꯟ ꯂꯩꯅꯩ꯫ ꯇꯥꯔꯤꯕ ꯃꯈꯣꯜ ꯍꯥꯏꯕꯕꯨ ꯑꯦꯟꯁꯥꯡꯗꯨꯅ ꯄꯨꯗ꯭ꯔꯨꯛ ꯄꯨꯗ꯭ꯔꯨꯛ ꯁꯧꯔꯤꯕ ꯃꯈꯣꯜ ꯑꯗꯨꯈꯛ꯫ ꯍꯦꯟꯖꯥ ꯇꯨꯃꯤꯟꯅ ꯂꯩꯔꯝꯕꯗꯨ ꯑꯆꯤꯛꯄ ꯊꯨꯒꯥꯏꯗꯨꯅ ꯋꯥ ꯉꯥꯡꯂꯛꯏ꯫ "ꯑꯕꯣꯛ, ꯅꯁꯥ ꯈꯔ ꯐꯔꯕ꯭ꯔꯣ?" "ꯁꯨ ꯊꯣꯏꯕꯤ, ꯑꯩ ꯀꯩꯁꯨ ꯇꯧꯗ꯭ꯔꯦꯅꯦ, ꯐꯔꯦ ꯐꯔꯦ꯫ ꯑꯗꯣ ꯑꯕꯣꯛ, ꯉꯔꯥꯡ ꯑꯕꯣꯛꯅ ꯄꯣꯏꯔꯩ ꯆꯤꯡ ꯍꯥꯏꯕꯗꯨꯗ ꯆꯠꯂꯤꯕꯗꯨꯕꯨ ꯀꯔꯤ ꯂꯩꯕꯒꯤꯅꯣ? ꯑꯩꯗꯤ ꯈꯪꯕ ꯌꯥꯗꯕ꯭ꯔꯥ?" "ꯏꯁꯨꯕꯨ ꯈꯪꯅꯤꯡꯕ꯭ꯔꯥꯅꯦ?" ꯍꯦꯟꯖꯥ ꯈꯪꯅꯤꯡꯏ ꯍꯥꯏꯕꯒꯨꯝ ꯃꯀꯣꯛꯇꯨ ꯅꯣꯝꯃꯤ꯫ ꯂꯩꯍꯥꯎꯁꯨ ꯋꯥꯔꯤ ꯇꯞꯅ ꯇꯞꯅ ꯂꯤꯔꯛꯂꯤ꯫ ꯅꯍꯥꯟꯋꯥꯏ ꯂꯥꯏꯒ ꯃꯤꯒ ꯁꯝꯅꯔꯤꯉꯩ ꯃꯇꯝꯅꯤ꯫ ꯃꯇꯝꯗꯨꯗ ꯇꯥꯏꯕꯪ ꯃꯤꯑꯣꯏꯕ ꯑꯩꯈꯣꯏꯒꯤ ꯃꯇꯦꯡ ꯀꯌꯥ ꯂꯥꯏꯌꯥꯝꯁꯤꯡꯅ ꯄꯥꯡꯗꯨꯅ ꯂꯥꯛꯂꯝꯃꯤ꯫ ꯅꯨꯡꯉꯥꯏꯕ ꯄꯥꯝꯕ, ꯀꯂꯛ ꯃꯤꯍꯧ ꯆꯥꯎꯕ, ꯃꯁꯥꯒꯤꯗ ꯈꯟꯕ ꯇꯥꯏꯕꯪ ꯃꯤꯑꯣꯏꯕꯅꯤ꯫ ꯑꯗꯨꯅ ꯂꯥꯏꯌꯥꯝꯁꯤꯡꯗꯨꯕꯨ ꯃꯤꯑꯣꯏꯕ ꯑꯩꯈꯣꯏꯒꯤ ꯃꯈꯥꯗ ꯂꯥꯏꯌꯥꯝꯁꯤꯡꯗꯨꯕꯨ ꯅꯝꯁꯤꯟꯗꯨꯅ ꯊꯝꯅꯕ ꯀꯌꯥ ꯑꯩꯈꯣꯏ ꯃꯤꯑꯣꯏꯕꯅ ꯍꯣꯠꯅꯔꯛꯏ꯫ ꯑꯗꯨꯕꯨ ꯂꯥꯏ ꯍꯥꯏꯕꯁꯤ ꯁꯤꯕ ꯅꯥꯏꯗꯦ ꯍꯥꯏꯅꯩ꯫ ꯑꯩꯈꯣꯏ ꯃꯤꯑꯣꯏꯕꯗꯤ ꯃꯄꯨ ꯃꯍꯥꯛꯅ ꯁꯥꯔꯛꯄꯗ ꯁꯤꯕ ꯍꯥꯏꯕ ꯑꯁꯤꯕꯁꯤ ꯇꯤꯟꯅꯗꯨꯅ ꯂꯥꯛꯏ꯫ ꯃꯤꯑꯣꯏꯕ ꯑꯩꯈꯣꯏꯁꯦ ꯁꯤꯕ ꯍꯥꯏꯕꯁꯤꯗ ꯆꯍꯤ ꯇꯥꯡꯀꯛ ꯂꯣꯏꯗꯨꯅ ꯁꯤꯕꯅꯤ꯫ ꯑꯗꯨꯕꯨ ꯂꯥꯏꯌꯥꯝꯁꯤꯡ ꯑꯁꯤꯗꯤ ꯃꯈꯣꯏꯒꯤ ꯆꯍꯤ ꯃꯇꯥꯡ ꯍꯥꯏꯕ ꯑꯃꯃꯨꯛ ꯂꯩꯇꯦ꯫ ꯃꯈꯣꯏꯗꯤ ꯃꯁꯥ ꯃꯁꯥꯅ ꯄꯥꯏꯅꯔꯤꯕ ꯈꯨꯠꯂꯥꯏꯁꯤꯡ ꯑꯗꯨꯅꯗꯤ ꯃꯈꯣꯏꯕꯨ ꯍꯥꯠꯄ ꯉꯝꯃꯤ꯫ ꯃꯁꯤ ꯃꯤꯑꯣꯏꯕ ꯑꯩꯈꯣꯏꯅ ꯍꯥꯟꯅ ꯈꯪꯂꯝꯕ ꯅꯠꯇꯦ꯫ ꯑꯃꯝꯕ ꯁꯪꯁꯥꯔꯗꯒꯤ ꯐꯠꯇ꯭ꯔꯕ ꯂꯥꯏꯃꯨꯁꯤꯡ ꯂꯥꯛꯇꯨꯅ ꯃꯤꯑꯣꯏꯕ ꯑꯩꯈꯣꯏꯗ ꯏꯟꯁꯤꯟꯗꯨꯅ ꯈꯪꯍꯜꯂꯤ꯫ ꯃꯗꯨꯗꯒꯤ ꯐꯠꯇ꯭ꯔꯕ ꯃꯤꯑꯣꯏꯅ ꯊꯧꯑꯣꯡꯁꯤꯡ ꯑꯗꯨ ꯁꯤꯖꯤꯟꯅꯗꯨꯅ ꯅꯣꯡꯃ ꯅꯣꯡꯃꯒꯤ ꯂꯥꯏꯌꯥꯝꯁꯤꯡꯁꯤꯕꯨ ꯑꯃꯃꯝꯇꯪ ꯑꯣꯏꯅ ꯍꯥꯠꯄ ꯍꯧꯔꯛꯈꯤ, ꯃꯈꯣꯏꯅ ꯄꯥꯏꯔꯤꯕ ꯈꯨꯠꯂꯥꯏꯗꯨꯅ꯫ ꯃꯁꯤ ꯈꯨꯗꯤꯡꯃꯛ ꯄꯨꯝꯅꯃꯛ ꯑꯁꯤ ꯑꯩꯈꯣꯏꯕꯨ ꯁꯦꯝꯕꯤꯔꯤꯕ ꯃꯄꯨ ꯏꯕꯨꯡꯉꯣ ꯑꯇꯤꯉꯥꯅ ꯈꯪꯂꯛꯇꯨꯅ ꯂꯥꯏꯒ ꯃꯤꯒ ꯁꯝꯅꯕ ꯌꯥꯗꯕ ꯃꯑꯣꯡꯗ ꯑꯇꯤꯡꯀꯣꯛ ꯏꯄꯥꯅ ꯁꯤꯟꯈ꯭ꯔꯦ꯫ ꯂꯥꯏꯌꯥꯝꯁꯤꯡꯕꯨꯅ ꯃꯊꯛꯇ ꯂꯩꯕ ꯑꯃꯗꯤ ꯇꯥꯏꯕꯪ ꯃꯤꯑꯣꯏꯕꯅ ꯃꯈꯥꯗ ꯃꯥꯂꯦꯝ ꯏꯃꯥꯒꯤ ꯃꯁꯥꯏꯀꯣꯜꯗ ꯂꯩꯅꯅꯕ ꯍꯥꯏꯗꯨꯅ ꯁꯤꯟꯈ꯭ꯔꯦ꯫ ꯂꯩꯈꯤꯗ꯭ꯔꯕ ꯂꯥꯏꯌꯥꯝꯁꯤꯡ ꯑꯗꯨꯒꯤ ꯈꯨꯠꯂꯥꯏꯗꯨ ꯃꯤꯑꯣꯏꯕꯗꯒꯤ ꯑꯃꯨꯛ ꯂꯧꯁꯤꯟꯗꯨꯅ ꯂꯩꯀꯨꯠ ꯊꯥꯝ ꯄꯣꯏꯔꯩꯁꯤꯡꯁꯤꯗ ꯄꯨꯂꯞ ꯑꯣꯏꯅ ꯊꯝꯈꯤꯕꯅꯤ꯫ ꯃꯗꯨꯗ ꯂꯥꯏꯒꯤ ꯈꯨꯠꯂꯥꯏ ꯊꯝꯈꯤ ꯍꯥꯏꯗꯅ ꯂꯩꯀꯨꯠ ꯊꯥꯝ ꯄꯣꯏꯔꯩꯁꯤꯡ ꯍꯥꯏꯗꯅ ꯈꯪꯅꯈꯤꯕꯅꯤ꯫ ꯍꯦꯟꯖꯥ ꯃꯕꯣꯛ ꯂꯩꯍꯥꯎꯒꯤ ꯋꯥꯔꯤ ꯃꯔꯛ ꯊꯠꯂꯒ, "ꯑꯕꯣꯛ, ꯃꯇꯧ ꯀꯔꯝꯅ ꯑꯕꯣꯛꯅ ꯃꯗꯨ ꯂꯩ ꯈꯪꯂꯤꯕꯅꯣ?" "ꯏꯁꯨ ꯊꯣꯏꯕꯤ, ꯃꯗꯨꯒꯤ ꯋꯥꯔꯤꯗꯣ ꯄꯨꯂꯩꯀꯣꯜ ꯑꯃꯗꯤ ꯑꯃꯝꯁꯤ ꯍꯥꯏꯔꯤꯕ ꯂꯥꯏꯔꯤꯛꯁꯤꯗ ꯃꯃꯨꯠ ꯇꯥꯅ ꯁꯦꯡꯅ ꯏꯔꯤ꯫ ꯂꯥꯏꯔꯤꯛ ꯑꯅꯤ ꯑꯁꯤꯗꯤ ꯈ꯭ꯋꯥꯏꯗꯒꯤ ꯂꯨꯕ ꯑꯃꯁꯨꯡ ꯃꯄꯨ ꯃꯍꯥꯛꯅ ꯏꯗꯨꯅ ꯊꯝꯂꯝꯕ ꯂꯥꯏꯔꯤꯛꯅꯤ꯫ ꯃꯁꯤꯗ ꯂꯩꯈꯤꯗ꯭ꯔꯕ ꯂꯥꯌꯥꯝꯁꯤꯡꯒꯤ ꯋꯥꯔꯤ ꯀꯌꯥ ꯑꯃꯁꯨ ꯏꯗꯨꯅ ꯌꯥꯎꯔꯝꯂꯤ꯫ ꯃꯗꯨꯗꯒꯤ ꯑꯩꯅ ꯈꯪꯕꯅꯤꯀꯣ꯫" ꯍꯦꯟꯖꯥ ꯈꯪꯅꯤꯡꯕꯅ ꯃꯁꯥꯗꯨ ꯂꯩꯇꯥꯗꯅ ꯋꯥꯍꯪ ꯇꯧꯔꯤ ꯑꯃꯨꯛꯁꯨ, "ꯑꯕꯣꯛ, ꯃꯗꯨꯒꯤ ꯈꯨꯠꯂꯥꯏꯁꯤꯡꯗꯨꯅ ꯑꯩꯈꯣꯏ ꯃꯤꯑꯣꯏꯕꯁꯤꯡꯗ ꯑꯃꯥꯡ ꯑꯇꯥ ꯊꯣꯛꯍꯟꯕ꯭ꯔꯥ?" ꯂꯩꯍꯥꯎꯁꯨ ꯃꯁꯨꯒꯤ ꯋꯥꯍꯪꯗꯨꯗ ꯅꯣꯛꯂꯒ, "ꯄꯤꯗꯦꯗ, ꯑꯩꯈꯣꯏꯒꯤ ꯀꯥꯟꯅꯕ ꯉꯥꯛꯇꯅꯤ꯫ ꯑꯗꯨꯕꯨ ꯐꯠꯇ꯭ꯔꯕ ꯃꯤꯑꯣꯏ ꯀꯌꯥ ꯂꯩꯔꯤꯕꯅꯤꯗꯣ꯫ ꯑꯗꯨꯅ ꯐꯠꯇ꯭ꯔꯕ ꯃꯈꯣꯏꯅ ꯈꯨꯠꯂꯥꯏꯁꯤꯡ ꯑꯁꯤꯕꯨ ꯑꯃ ꯍꯦꯛ ꯐꯪꯈꯤꯕꯗ ꯃꯥꯂꯦꯝꯁꯤꯕꯨ ꯇꯨꯝꯅ ꯃꯥꯡꯍꯟꯕꯁꯨ ꯉꯝꯒꯗꯧꯔꯤꯕꯅꯤ꯫" ꯍꯦꯟꯖꯥꯅ, "ꯀꯔꯤ ꯀꯔꯤ ꯈꯨꯠꯂꯥꯏꯗꯤ ꯂꯩꯈꯤ ꯈꯪꯕ꯭ꯔꯥ ꯑꯕꯣꯛ?" "ꯊꯥꯡ ꯀꯩꯔꯦꯝꯄ, ꯈꯨꯇꯣꯞ ꯐꯪꯇꯣꯟ, ꯁꯤꯡꯇꯨꯞ ꯁꯤꯡꯒꯥꯏ, ꯅꯛꯂꯨ ꯃꯥꯏꯐꯥꯡꯇꯣꯟ, ꯇꯨꯕꯤ ꯆꯩꯔꯣꯡ ꯍꯥꯏꯅꯕ ꯊꯥꯡ, ꯀꯛꯂꯦꯟ ꯌꯥꯁꯥꯕ, ꯇꯦꯟ ꯄꯨꯀꯣꯛ ꯑꯁꯤꯅꯆꯤꯡꯕ ꯁꯤꯅꯤ꯫ ꯈꯨꯠꯂꯥꯏ ꯑꯁꯤꯕꯨ ꯑꯆꯝꯕ ꯅꯨꯃꯤꯠ ꯑꯃꯠꯇꯗ ꯍꯦꯛꯇ ꯂꯧꯊꯣꯛꯄ ꯌꯥꯗꯦ꯫ ꯂꯝꯇꯥꯒꯤ ꯊꯥꯁꯤ ꯅꯨꯃꯤꯠꯇ ꯂꯧꯊꯣꯛꯅꯕ ꯄꯨꯖꯥ ꯇꯧꯒꯗꯕꯅꯤ꯫ ꯑꯗꯨꯕꯨ ꯑꯩꯗꯤ ꯃꯤꯑꯣꯏꯕꯒꯤ ꯐꯅꯕꯒꯤꯗꯃꯛ ꯇꯧꯔꯤꯕ ꯃꯤꯁꯛ ꯑꯃꯅꯤ꯫ ꯈꯨꯠꯂꯥꯏꯁꯤꯡ ꯑꯗꯨꯒꯤ ꯃꯊꯧꯁꯨ ꯑꯩꯅ ꯇꯥꯗꯦ꯫ ꯃꯗꯨ ꯄꯨꯝꯅꯃꯛꯁꯨ ꯑꯩꯗꯤ ꯄꯥꯝꯂꯨꯗ꯭ꯔꯦ꯫ ꯑꯗꯨꯅ ꯈꯨꯠꯂꯥꯏꯁꯤꯡꯗꯨꯕꯨ ꯐꯠꯇ꯭ꯔꯕ ꯃꯤꯑꯣꯏꯕꯁꯤꯡꯗꯨꯗꯒꯤ ꯉꯥꯛ ꯁꯦꯟꯅꯕ ꯑꯩꯅ ꯆꯠꯂꯨꯕꯅꯤ꯫ ꯍꯥꯏꯕꯒ ꯇꯧꯕꯒ ꯉꯔꯥꯡꯁꯨ ꯑꯩ ꯈꯨꯗꯣꯡꯊꯤꯐꯝꯗ ꯇꯥꯒꯦ ꯇꯧꯕꯗꯒꯤ ꯏꯊ꯭ꯋꯥꯏ ꯀꯟꯖꯍꯧꯔꯤꯕꯅꯤ꯫ ꯐꯠꯇꯦꯗ, ꯃꯈꯣꯏꯅ ꯐꯠꯇꯕꯁꯦ ꯑꯍꯦꯟꯕ ꯌꯥꯝ ꯄꯥꯝꯃꯤ꯫ ꯁꯨꯊꯣꯏꯕꯤ, ꯐꯅ ꯁꯦꯝꯗꯣꯛꯂꯕꯁꯨ ꯌꯥꯒꯗꯕ ꯃꯥꯟꯗꯦꯅꯦ꯫ ꯑꯩꯁꯨ ꯀꯔꯤ ꯇꯧꯒꯗꯕꯅꯣ ꯈꯪꯗ꯭ꯔꯦ꯫ ꯍꯦꯟꯖꯥꯅ, "ꯑꯕꯣꯛ, ꯌꯦꯡꯉꯣꯏ, ꯋꯥꯔꯤ ꯃꯈꯥꯗꯤ ꯀꯣꯟꯅ ꯂꯤꯔꯒꯦꯀꯣ ꯏꯁꯨꯊꯣꯏꯕꯤ꯫" ꯍꯦꯟꯖꯥꯁꯨ ꯃꯨꯟꯅ ꯇꯥꯁꯤꯜꯂꯤ ꯃꯕꯣꯛꯅ ꯉꯥꯡꯕ ꯈꯨꯗꯤꯡꯃꯛ꯫ ꯑꯁꯨꯝꯅ ꯆꯥꯛꯁꯨ ꯂꯣꯏꯁꯤꯜꯂꯤ꯫ ꯃꯁꯨ ꯃꯕꯦꯜ ꯄꯨꯈꯝ ꯑꯃꯠꯇꯗ ꯆꯥꯛꯇꯨ ꯍꯥꯎꯅ ꯆꯥꯃꯤꯟꯅꯔꯝꯃꯤ꯫